ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯃꯌꯥꯝꯕꯨ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯃꯇꯝꯒꯤ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯩ ꯅꯨꯄꯤ ꯑꯃꯨꯛ ꯍꯟꯅ ꯂꯣꯟꯖꯔꯔꯣꯏ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯋꯥꯔꯤꯁꯦ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯂꯩꯀꯥꯏ ꯑꯃꯗ ꯅꯨꯄꯤ ꯑꯅꯤ ꯂꯣꯟꯕ ꯅꯤꯄꯥ ꯑꯃ ꯂꯩꯔꯝꯃꯤ꯫ ꯃꯃꯤꯡꯅ ꯂꯝꯇꯥꯖꯥꯎ ꯀꯧꯏ꯫ ꯂꯝꯇꯥꯖꯥꯎꯗꯨ ꯅꯨꯄꯤꯗ ꯌꯥꯝꯅ ꯆꯣꯞꯄꯤ, ꯀꯣꯏꯕ ꯂꯥꯡꯕ ꯌꯥꯝꯅ ꯄꯥꯝꯃꯤ, ꯆꯥꯕ ꯊꯛꯄ ꯌꯥꯝꯅ ꯄꯥꯝꯃꯤ, ꯊꯤꯕꯣꯡꯁꯨ ꯌꯥꯝ ꯁꯤꯡꯅ ꯂꯥꯎꯏ꯫ ꯃꯥꯅ ꯅꯨꯄꯤ ꯊꯤꯔꯕ ꯃꯇꯨꯡ ꯐꯥꯎꯕ ꯅꯨꯄꯤ ꯑꯉꯥꯡ ꯂꯣꯟꯅ ꯂꯣꯟꯅ ꯀꯣꯏꯔꯝꯃꯤ꯫ ꯑꯗꯨꯕꯨ ꯂꯝꯇꯥꯖꯥꯎꯒꯤ ꯃꯔꯥꯏꯕꯛ ꯊꯤꯕ ꯍꯥꯏꯒꯗꯣꯏꯔꯥ, ꯃꯔꯥꯏꯕꯛ ꯐꯕ ꯍꯥꯏꯒꯗꯧꯔꯤꯕ꯭ꯔꯥ? ꯅꯣꯡꯃ ꯂꯝꯇꯥꯖꯥꯎꯗꯨ ꯃꯥꯒꯤ ꯅꯨꯄꯤ ꯂꯩꯅ ꯂꯩꯅ ꯅꯨꯄꯤ ꯑꯃ ꯆꯦꯜꯂꯛꯂꯝꯃꯤ꯫ ꯂꯝꯇꯥꯖꯥꯎꯅ ꯅꯨꯄꯤ ꯑꯇꯣꯝꯕꯤ ꯑꯃ ꯆꯦꯜꯂꯛꯄꯒꯤ ꯄꯥꯎ ꯇꯥꯕꯗ ꯃꯃꯥ ꯃꯄꯥꯗꯤ ꯈꯣꯡꯌꯥ ꯃꯩꯈꯨ ꯊꯣꯛꯂꯝꯃꯤ, ꯃꯅꯥꯀꯣꯡ ꯑꯅꯤ ꯃꯩꯈꯨ ꯊꯣꯛꯂꯝꯃꯤ꯫ ꯂꯝꯇꯥꯖꯥꯎꯒꯤ ꯃꯄꯥ ꯐꯥꯏꯔꯦꯜꯖꯥꯎꯅ ꯃꯥꯒꯤ ꯅꯨꯄꯤ ꯄꯤꯁꯛꯇ, "ꯃꯃꯥ, ꯑꯩꯒꯤ ꯅꯥꯀꯣꯡꯁꯤ ꯃꯩꯈꯨ ꯊꯣꯛꯄ꯭ꯔꯥ ꯑꯃꯨꯛꯇ ꯌꯦꯡꯂꯛꯎ꯫ ꯌꯥꯝꯅ ꯁꯥꯏꯅꯦ꯫ ꯑꯩꯗꯤ ꯄꯥꯎꯁꯦ ꯇꯥꯕꯗ ꯅꯥꯀꯣꯡ ꯃꯅꯨꯡꯗ ꯃꯩꯈꯦꯠ ꯈꯦꯠꯆꯤꯜꯂꯒ ꯂꯪꯁꯤꯜꯂꯛꯄꯒ ꯆꯞ ꯃꯥꯟꯅꯔꯦꯅꯦ, ꯃꯃꯥ꯫" "ꯉꯥꯏꯈꯣ ꯃꯄꯥ, ꯑꯩꯁꯨ ꯐꯤꯅꯥꯠꯁꯦ ꯃꯩ ꯆꯥꯛꯄꯒꯨꯝ ꯇꯧꯏ꯫ ꯈꯣꯡꯌꯥꯁꯦ ꯌꯥꯝ ꯁꯥꯏ, ꯃꯩꯈꯨ ꯊꯣꯛꯄ ꯃꯥꯜꯂꯦ꯫ ꯐꯤꯅꯥꯠꯁꯦ ꯑꯃꯨꯛꯇ ꯂꯧꯊꯣꯛꯈꯤꯒꯦ꯫" "ꯑꯗꯨ ꯑꯣꯏꯔꯒꯅ ꯃꯃꯥ, ꯏꯁꯤꯡ ꯈꯔ ꯂꯨꯝꯍꯧꯁꯤꯔꯣ? ꯅꯪꯒꯤ ꯈꯣꯡꯗꯨ ꯈꯣꯡꯍꯥꯝꯄꯨꯗ ꯊꯤꯡꯖꯤꯜꯂꯒ, ꯍꯥ?" "ꯀꯔꯤꯅꯣ, ꯃꯧ ꯑꯍꯜ ꯏꯟꯗꯣꯟ ꯃꯥꯟꯕꯤꯁꯤꯅ ꯑꯣꯛꯅ ꯃꯉꯛꯇ ꯊꯧꯔꯤ ꯂꯥꯛꯁꯟꯕꯗꯧꯅ ꯈꯣꯡꯉꯛꯏꯁꯤꯅ? ꯍꯥꯏ, ꯃꯋꯥ ꯉꯥꯎꯍꯟꯕ ꯉꯥꯎꯍꯟꯗꯕ ꯍꯥꯏꯁꯦ ꯃꯥꯒꯤ ꯃꯥꯒꯤ ꯅꯨꯄꯤꯒꯤ ꯃꯈꯥꯁꯨ ꯌꯥꯝ ꯄꯣꯜꯂꯤ ꯀꯥꯏꯗꯣ꯫ ꯃꯗꯨꯁꯨ ꯂꯥꯜꯂꯤꯀꯣ ꯃꯃꯥ꯫ ꯏꯃꯧꯁꯦ ꯃꯁꯥ ꯅꯥꯟꯈ꯭ꯔꯕꯅꯤ꯫ ꯃꯁꯛ ꯃꯇꯧꯗ ꯑꯋꯥꯠꯄꯁꯨ ꯀꯔꯤꯃꯠꯇ ꯂꯩꯕ ꯅꯠꯇꯦ꯫ ꯊꯝꯕꯧ ꯀꯨꯆꯨꯅꯤ꯫ ꯑꯗꯨꯕꯨ ꯑꯩꯅ ꯃꯆꯤ ꯁꯥꯡꯕ ꯂꯝꯒꯤ ꯁꯟ ꯑꯃ ꯄꯣꯛꯎꯗꯅ ꯏꯃꯧꯁꯦ ꯅꯨꯃꯤꯗꯥꯡꯗ ꯇꯥꯕꯗ ꯀꯤꯗꯧꯕ ꯃꯥꯟꯕ ꯈꯣꯟꯖꯦꯜꯗ ꯀꯞꯄꯤꯁꯦ ꯅꯨꯡꯊꯤꯜꯗꯁꯨ ꯀꯤꯅꯦ ꯃꯃꯥ ꯇꯥꯕꯗ꯫" "ꯍꯩ, ꯏꯕꯦꯝꯃ, ꯅꯪꯒꯤ ꯈꯨꯀꯞꯇꯣ ꯅꯨꯡꯊꯤꯜꯗ ꯐꯥꯎꯕ ꯑꯁꯨꯛ ꯌꯥꯝꯅ ꯇꯥꯕꯗ ꯀꯤꯔꯁꯤꯅꯗꯤ ꯅꯨꯃꯤꯗꯥꯡꯗꯤ ꯃꯤ ꯇꯨꯝꯅꯔꯔꯣꯏꯅꯦ ꯅꯪꯕꯣ꯫" "ꯑꯁ, ꯃꯤꯅ ꯋꯥꯈꯜ ꯑꯁꯨꯛ ꯌꯥꯝꯅ ꯋꯥꯔꯤꯉꯩꯁꯤꯗ ꯑꯃꯨꯛ ꯀꯔꯦꯝꯅꯗꯅ ꯂꯛꯅꯕꯤꯔꯨꯔꯅꯨ ꯅꯪꯁꯨ꯫" "ꯍꯩ, ꯂꯛꯅꯕ ꯅꯠꯇꯦꯅꯦ, ꯀꯤꯕꯒꯤ ꯍꯥꯏꯕꯅꯤꯅꯦ꯫ ꯁꯣꯝꯗꯅ ꯋꯥꯔꯛꯍꯧꯗꯕ ꯏꯆꯥꯁꯤꯅ ꯅꯨꯄꯤ ꯑꯃ ꯄꯨꯁꯤꯜꯂꯛꯄꯒꯤ ꯃꯥꯏꯒ ꯐꯤ ꯈꯨꯝꯃꯒ ꯂꯣꯠꯂꯤꯉꯩꯁꯤꯗ ꯃꯧꯁꯤꯅ ꯂꯩꯀꯥꯏ ꯇꯥꯅꯕ ꯀꯣꯏꯔꯥꯎ ꯂꯥꯎꯏ ꯍꯥꯏ ꯋꯥꯅꯤ꯫" ꯁꯣꯝꯗ ꯂꯝꯇꯥꯖꯥꯎꯒꯤ ꯅꯨꯄꯤ ꯉꯧꯕꯤꯅ, "ꯑꯣꯍꯣ, ꯑꯩꯗꯤ ꯄꯨꯟꯅ ꯂꯩꯃꯤꯟꯅꯕ ꯁꯨꯡꯉꯝ ꯉꯝꯂꯣꯏꯌꯦ꯫ ꯑꯩ ꯆꯠꯈꯤꯕ ꯑꯃ ꯅꯠꯇ꯭ꯔꯒ ꯌꯨꯝꯁꯤꯗ ꯑꯩ ꯂꯩꯍꯧꯕ ꯑꯃ꯫ ꯑꯩꯁꯨ ꯏꯆꯥ ꯄꯣꯛꯇ꯭ꯔꯤ, ꯂꯩꯁꯥꯕꯤ ꯁꯥꯕ ꯌꯥꯝꯅ ꯌꯥꯔꯤ ꯀꯩꯅꯣ꯫ ꯅꯪꯅ ꯄꯥꯈꯪ ꯁꯥꯕꯗꯤ ꯌꯥꯔꯒ ꯑꯩꯅꯗꯤ ꯀꯔꯤꯒꯤ ꯂꯩꯁꯥꯕꯤ ꯁꯥꯕ ꯌꯥꯔꯣꯏ? ꯏꯁꯥ ꯅꯍꯥ ꯑꯣꯏꯔꯤ, ꯆꯍꯤ ꯅꯧꯔꯤꯌꯦ꯫ ꯃꯁꯤ ꯎꯄꯨ ꯀꯥꯡꯗꯣꯜꯒꯁꯦ ꯎꯇꯨꯞꯁꯤꯅꯅꯦ꯫" ꯉꯧꯕꯤꯗꯨ ꯃꯥꯒꯤ ꯀꯥꯗ ꯀꯔꯤ ꯀꯔꯤ ꯄꯣꯠ ꯊꯨꯒꯥꯏꯈꯤꯕꯅꯣ ꯈꯪꯗꯦ, ꯍꯧꯗꯣꯡ ꯑꯃ ꯃꯥꯒꯤ ꯀꯥꯗꯒꯤ ꯃꯃꯩꯗꯨ ꯋꯥꯇꯣꯟꯃꯨꯛ ꯌꯨꯡꯂꯒ ꯍꯣꯠꯇꯅ ꯆꯦꯟꯊꯣꯔꯛꯏ꯫ ꯐꯥꯏꯔꯦꯜꯖꯥꯎꯅ, "ꯍꯧꯗꯣꯡ ꯑꯁꯦ ꯃꯆꯥ ꯄꯣꯛꯐꯝꯒ ꯈꯪꯂꯔꯣꯏꯅꯦ꯫ ꯃꯥꯅ ꯃꯆꯥ ꯀꯣꯛꯅꯅꯕ ꯍꯣꯠꯅꯖꯔꯛꯂꯤꯁꯦ ꯊꯥ 3ꯗꯤ ꯍꯦꯜꯂꯝꯃꯅꯤ꯫ ꯂꯝꯇꯥꯒ ꯉꯧꯕꯤꯒ ꯈꯠꯅꯕꯗ ꯃꯔꯨꯝꯒ ꯄꯨꯕ ꯉꯝꯗ꯭ꯔꯕꯅꯤ ꯃꯁꯤꯒꯤ ꯍꯧꯗꯣꯡ ꯑꯁꯦ꯫" ꯄꯤꯁꯛꯅ, "ꯑꯁ, ꯅꯪꯁꯨ ꯐꯥꯒꯤ ꯍꯦꯛꯇ ꯇꯥꯍꯜꯂꯛꯏ꯫ ꯈꯟꯅꯔꯤꯕ ꯋꯥꯁꯦ ꯅꯆꯥꯅꯨꯄꯥ ꯍꯧꯗꯣꯡꯅ ꯏꯁꯤꯡꯗ ꯇꯥꯔꯨꯔꯒ ꯀꯥꯈꯠꯂꯛꯄ ꯃꯥꯟꯕꯗꯣ꯫ ꯃꯥꯗꯤ ꯅꯨꯄꯤꯗꯣ ꯀꯗꯥꯏꯗ ꯊꯩ ꯍꯥꯏꯒꯦ?" "ꯍꯩ, ꯑꯗꯨꯒꯨꯝꯕ ꯅꯥꯇꯩ ꯆꯥꯗꯕ ꯋꯥꯍꯪꯗꯣ ꯑꯩꯉꯣꯟꯗ ꯍꯪꯂꯛꯀꯅꯨꯅꯦ꯫ ꯅꯆꯥꯅꯨꯄꯥꯅ ꯅꯨꯄꯤ ꯑꯇꯣꯝꯕꯤ ꯆꯦꯜꯂꯛꯂꯒ ꯑꯩꯉꯣꯟꯗ ꯆꯦꯟꯐꯝ ꯊꯩꯐꯝꯒ ꯍꯪꯂꯛꯂꯤꯕ ꯅꯪ, ꯈꯣꯡ ꯃꯌꯥꯁꯤꯗ ꯇꯥꯔꯤꯕ ꯐꯥꯟꯁꯤ ꯈꯣꯡꯅ ꯀꯣꯛꯈꯠꯂꯒ ꯊꯣꯝꯃꯛꯎꯔꯣ, ꯍꯥ?" "ꯌꯥꯔꯦ, ꯌꯥꯔꯦ, ꯁꯣꯏꯕꯅꯤ ꯈꯟꯗꯣꯛꯄꯤꯔꯣ ꯑꯩꯒꯤ ꯋꯥꯍꯪꯁꯦ꯫ ꯅꯔꯤꯜ ꯂꯩꯗꯅ ꯐꯥꯟꯗꯣ ꯈꯣꯡꯅ ꯀꯥꯎꯔꯛꯑꯅꯤꯁꯨ ꯅꯠꯇꯕ꯫" "ꯅꯠꯇꯦ, ꯅꯆꯥꯅꯨꯄꯥꯅ ꯅꯨꯄꯤ ꯆꯦꯜꯂꯛꯂꯒ ꯅꯨꯄꯤ ꯊꯩꯔꯤꯕ ꯃꯐꯝꯗꯣ ꯅꯨꯄꯤ ꯅꯣꯏꯅ ꯈꯪꯒꯗ꯭ꯔꯥ ꯍꯥꯏꯔꯒ ꯑꯩꯉꯣꯟꯗ ꯍꯪꯂꯛꯂꯤꯕꯗꯨ ꯅꯪꯒꯤꯗꯣ ꯑꯩꯉꯣꯟꯗ ꯎꯁꯤꯠꯇ꯭ꯔꯤꯕ ꯅꯠꯇ꯭ꯔꯣ, ꯍꯥ?" "ꯍꯣ, ꯁꯣꯏꯖꯔꯦ, ꯁꯣꯏꯖꯔꯦ꯫ ꯀꯔꯤꯃꯠꯇ ꯈꯪꯖꯗꯕ, ꯎꯖꯗꯕ ꯃꯤꯗ ꯀꯔꯤꯃꯠꯇ ꯍꯪꯖꯔꯔꯣꯏ꯫" ꯀꯔꯤꯅꯣ, ꯃꯧꯁꯤꯅ ꯃꯁꯝ ꯃꯅꯥꯁꯤꯅ ꯅꯣꯡꯁꯥ ꯂꯥꯕ ꯃꯥꯟꯈꯩ ꯊꯣꯔꯛꯂꯤꯕꯁꯤꯅ? ꯃꯄꯥ, ꯃꯧꯗꯒ ꯑꯃꯨꯛ ꯀꯔꯦꯝ ꯀꯊꯥꯏꯅꯕ ꯋꯥ ꯉꯥꯡꯕꯤꯔꯨꯔꯅꯨꯀꯣ꯫ ꯑꯦ, ꯃꯧꯁꯤ ꯑꯩꯈꯣꯏꯒꯤ ꯃꯅꯥꯛꯇ ꯆꯪꯂꯛꯂꯦ꯫ ꯃꯄꯥ, ꯃꯧꯅ ꯍꯪꯂꯛꯇꯣꯏꯁꯦ ꯀꯔꯤ ꯀꯔꯤꯅꯣ? ꯃꯦꯟ ꯑꯃ ꯏꯇꯥ ꯇꯥꯒꯗꯕ ꯃꯥꯟꯗꯦꯗ ꯑꯩꯈꯣꯏ꯫ ꯅꯈꯅꯥꯎꯗꯣ ꯀꯔꯤ ꯀꯔꯤꯅꯣ ꯈꯨꯝꯅꯕ ꯁꯦꯝ ꯁꯥꯔꯒ ꯂꯩꯌꯨ꯫ ꯑꯩꯈꯣꯏꯒꯤꯗꯤ ꯈꯨꯝꯕ ꯁꯣꯏꯗ꯭ꯔꯒ ꯂꯣꯏꯔꯦ꯫ ꯃꯄꯥ ꯆꯥꯅ ꯆꯥꯅ ꯑꯍꯣꯕ ꯄꯥꯎꯈꯨꯝꯗꯣ ꯃꯦꯟꯈ꯭ꯔꯒ ꯂꯣꯏꯔꯦ ꯃꯄꯥ꯫ ꯃꯧꯒꯤꯁꯦ ꯊꯥꯡ ꯇꯦꯟꯒ ꯄꯥꯏꯔꯛꯄ꯭ꯔꯥ ꯌꯦꯡꯉꯨꯅꯦ ꯃꯃꯥ꯫ ꯅꯇꯩ ꯅꯅꯥꯎꯅ ꯋꯥꯔꯛꯄ ꯉꯝꯗꯕꯒꯤꯅꯦꯅ ꯊꯥꯡꯅ ꯖꯣꯕ ꯖꯣꯕ ꯂꯥꯎꯅ ꯑꯃꯨꯛ ꯌꯥꯟꯁꯤꯜꯂꯛꯇꯅ ꯀꯣꯛꯀꯁꯦ ꯃꯥꯏꯔꯦꯜ ꯇꯪꯈꯥꯏ ꯇꯥꯕꯒꯨꯝꯅ ꯇꯥꯅꯤꯀꯣ꯫ ꯑꯗꯨꯅꯦ ꯃꯄꯥ, ꯅꯈ꯭ꯋꯥꯡꯗ ꯌꯦꯠꯂꯤꯕ ꯈꯨꯗꯩꯗꯣ ꯅꯀꯣꯛꯇ ꯑꯃꯨꯛꯇ ꯊꯨꯅ ꯌꯦꯠꯁꯤꯜꯂꯨ, ꯅꯀꯣꯛꯇꯣ ꯃꯥꯏꯔꯦꯜ ꯃꯁꯨꯡ ꯇꯥꯗꯅꯕ꯫ ꯍꯣꯏ, ꯈ꯭ꯋꯥꯡꯗ ꯌꯦꯠꯂꯤꯁꯤ ꯈꯨꯗꯩ ꯅꯠꯇꯦꯅꯦ, ꯅꯞꯁꯤꯠꯅꯅꯕ ꯐꯤꯅꯤ꯫ ꯅꯤꯡꯊꯝꯊꯥꯅꯤ, ꯅꯥꯇꯣꯟ ꯅꯨꯡꯉꯥꯏꯇꯦꯅꯦ꯫ ꯏꯕꯦꯝꯃ, ꯈꯥꯏꯗꯦꯝꯒꯤ ꯑꯋꯥꯊꯕꯤ ꯂꯥꯕ ꯃꯥꯟꯕ ꯈꯣꯏꯗꯨꯝꯗꯣ ꯂꯥꯛꯄ ꯉꯥꯏꯔꯤꯕꯅꯤ꯫ ꯃꯥ ꯍꯜꯂꯛꯂꯒ ꯋꯥꯁꯦ ꯃꯦꯟ ꯑꯃ ꯇꯥꯔꯅꯤ꯫ ꯕꯥꯖꯤ, ꯅꯆꯥꯅꯨꯄꯥꯅ ꯅꯨꯄꯤ ꯑꯇꯣꯝꯕꯤ ꯊꯤꯔꯛꯄꯗ ꯑꯩꯉꯣꯟꯗ ꯍꯥꯏꯔꯝꯕ꯭ꯔꯥ? ꯏꯁ, ꯋꯥꯍꯪꯁꯤꯗꯤ꯫ ꯃꯃꯥ, ꯌꯥꯡꯂꯦꯟ ꯁꯔꯨꯁꯦ ꯍꯨꯃꯥꯡ ꯆꯣꯠꯄ ꯃꯥꯜꯂꯤꯅꯦ ꯑꯩꯒꯤꯁꯦ꯫ ꯑꯩꯗꯤ ꯀꯔꯝꯍꯥꯏꯅ ꯈꯨꯝꯗꯧꯔꯤ ꯃꯧꯒꯤ ꯄꯥꯎꯈꯨꯝꯁꯤꯗꯤ? ꯊꯛ ꯊꯛ ꯅꯤꯛꯅ ꯏꯪꯂꯤꯉꯩ ꯑꯌꯨꯛ ꯑꯉꯟꯕꯒꯤ ꯃꯄꯥꯜꯗ ꯊꯝꯂꯝꯕ ꯎꯟ ꯇꯥꯕ ꯏꯁꯤꯡꯅ ꯀꯣꯛꯇ ꯍꯩꯊꯔꯛꯄꯒ ꯆꯞ ꯃꯥꯟꯅꯔꯦꯗꯅ ꯁꯤꯗꯤ꯫ ꯏꯕꯦꯝꯃ, ꯅꯄꯥꯁꯦ ꯉꯁꯥꯏꯗꯒꯤ ꯃꯆꯥꯁꯦ ꯂꯥꯏꯍꯧ ꯇꯧꯒꯦ ꯇꯧꯔꯤꯕꯅꯤ꯫ ꯅꯪꯅ ꯑꯃꯨꯛ ꯃꯇꯦꯡ ꯆꯥꯎꯅ ꯄꯥꯡꯁꯤꯟꯕꯤꯔꯨꯔꯅꯨ꯫ ꯅꯄꯥꯒꯤ ꯀꯨ ꯑꯃꯨꯛ ꯆꯟꯅꯕ ꯇꯥꯔꯦꯅꯦ꯫ ꯏꯃꯥ, ꯑꯩꯅ ꯍꯪꯉꯤꯁꯦ ꯇꯥꯕ꯭ꯔꯣ? ꯅꯆꯥꯅꯨꯄꯥꯅ ꯅꯨꯄꯤ ꯑꯇꯣꯝꯕꯤ ꯊꯤꯔꯝꯗꯥꯏꯗ ꯑꯩꯉꯣꯟꯗ ꯍꯥꯏꯔꯝꯗꯦꯀꯣ? ꯑꯗꯨꯗꯤ ꯑꯩꯁꯨ ꯑꯇꯣꯞꯄ ꯅꯨꯄꯥ ꯑꯃꯗ ꯌꯨꯝ ꯄꯥꯟꯈꯤꯕꯗ ꯃꯉꯣꯟꯗ ꯍꯥꯏꯔꯝꯕꯒꯤ ꯃꯊꯧ ꯇꯥꯗꯦꯀꯣ? ꯐꯥꯏꯔꯦꯜꯖꯥꯎꯅ, ꯏꯁ, ꯋꯥꯁꯤꯗꯤ ꯐꯖꯗ꯭ꯔꯦꯍꯦ ꯇꯥꯕꯗ꯫ ꯏꯀꯥꯏꯕꯅ ꯀꯣꯛꯁꯤ ꯁꯥꯖꯤꯡ ꯍꯧꯔꯦꯅꯦ꯫ ꯃꯃꯥ, ꯃꯧꯒꯤ ꯋꯥꯍꯪꯁꯦ ꯑꯩ ꯈꯨꯝꯐꯝ ꯈꯪꯗ꯭ꯔꯦꯅꯦ꯫ ꯄꯥꯎꯈꯨꯝꯒ ꯑꯃꯠꯇ ꯊꯣꯛꯂꯛꯇ꯭ꯔꯦꯅꯦ ꯑꯩꯕꯣ꯫ ꯏꯕꯦꯝꯃ, ꯅꯨꯄꯤꯗꯣ ꯌꯨꯝ ꯌꯧꯔꯛꯄꯁꯨ ꯅꯠꯇ꯭ꯔꯤ꯫ ꯅꯨꯄꯤꯗꯣ ꯌꯨꯝ ꯌꯧꯔꯛꯇ꯭ꯔꯤꯉꯩꯗ ꯑꯩ ꯅꯨꯄꯤ ꯊꯩꯐꯝꯗ ꯅꯄꯥꯒ ꯑꯃꯨꯛꯇ ꯆꯠꯂꯨꯒꯦ꯫ ꯑꯗꯨꯒ ꯅꯨꯄꯤꯗꯣ ꯊꯤꯟꯗꯣꯛꯂꯨꯒꯦ꯫ ꯏꯃꯥꯒ ꯕꯥꯖꯤꯒꯅ ꯉꯁꯥꯏꯗꯒꯤ ꯐꯝꯃꯤꯁꯦ ꯅꯨꯄꯤꯗꯣ ꯊꯤꯟꯗꯣꯛꯄ ꯆꯠꯅꯅꯕ ꯁꯦꯝ ꯁꯥꯔꯤꯔꯣ? ꯅꯠꯇ꯭ꯔꯒ ꯅꯃꯧ ꯑꯇꯣꯝꯕꯤꯗꯣ ꯌꯨꯝꯁꯤꯗ ꯄꯨꯔꯛꯄ ꯌꯦꯡꯒꯦꯅ ꯉꯥꯏꯔꯤꯔꯣ? ꯐꯥꯏꯔꯦꯜꯖꯥꯎꯅ, ꯀꯗꯥꯏ ꯀꯗꯥꯏꯗꯒꯤ ꯋꯥꯍꯪꯅꯣꯅꯦ ꯃꯥꯅ ꯑꯁꯨꯛ ꯐꯖꯕ ꯋꯥꯍꯪ ꯃꯌꯥꯝ ꯑꯃ ꯄꯪꯍꯪꯗ ꯍꯪꯖꯤꯜꯂꯛꯂꯤꯕꯁꯤꯕꯣ? ꯍꯩ, ꯃꯃꯥ, ꯆꯦ ꯑꯃꯒ ꯃꯨꯛ ꯀꯧꯇꯥꯗꯣ ꯑꯗꯨꯒ ꯄꯨꯊꯣꯔꯛꯑꯣ꯫ ꯑꯩ ꯃꯧꯒꯤ ꯐꯖꯕ ꯋꯥꯍꯪꯁꯤꯡꯁꯤ ꯑꯃꯨꯛꯇ ꯏꯁꯜꯍꯧꯒꯦ꯫" "ꯏꯁ, ꯀꯔꯤꯅꯣꯗ ꯃꯄꯥ? ꯃꯤꯅ ꯀꯣꯛ ꯑꯁꯨꯛ ꯌꯥꯝꯅ ꯁꯥꯔꯤꯉꯩꯁꯤꯗ ꯀꯥꯔꯟ ꯇꯨꯔꯟ ꯍꯦꯛꯇ ꯉꯥꯡꯂꯛꯂꯤꯁꯦ꯫ ꯃꯄꯥ, ꯅꯪ ꯀꯩꯗꯧꯔꯦ ꯍꯥꯏꯕꯅꯣ?" "ꯉꯧꯕꯤ, ꯑꯩ ꯅꯨꯄꯤ ꯊꯩꯐꯝꯗꯣ ꯏꯇꯣꯝꯗ ꯑꯣꯏꯔꯁꯨ ꯆꯠꯂꯨꯒꯦ꯫ ꯅꯄꯥꯒꯤꯁꯦ ꯃꯧ ꯑꯇꯣꯝꯕꯤꯗꯨ ꯄꯥꯝꯕ ꯃꯥꯜꯂꯤ꯫ ꯃꯥꯒꯤ ꯋꯥꯁꯤ ꯁꯥꯟꯅꯩ ꯌꯨꯅꯩꯅꯕ ꯑꯃ ꯌꯥꯎꯔꯤ꯫" ꯄꯤꯁꯛꯅ ꯐꯥꯏꯔꯦꯜꯖꯥꯎꯗ, "ꯃꯁꯤꯗꯤ ꯃꯀꯣꯛꯁꯤꯗ ꯅꯨꯡꯗꯨꯝ ꯑꯃ ꯄꯥꯏꯔꯒ ꯀꯣꯛ ꯀꯣꯛ ꯂꯥꯎꯅ ꯍꯦꯛ ꯁꯨꯔꯝꯕ꯫" "ꯏꯃꯥ, ꯕꯥꯖꯤ, ꯑꯩ ꯏꯆꯥ ꯂꯩꯇ꯭ꯔꯦ ꯍꯥꯏꯕꯁꯤꯃꯗꯤ ꯅꯆꯥ ꯋꯥꯔꯛꯄ ꯉꯝꯗꯕ ꯅꯣꯏꯅ ꯈꯪꯉꯨ꯫ ꯅꯆꯥꯅꯨꯄꯥꯅ ꯉꯝꯕꯗꯣ ꯑꯩꯁꯨ ꯉꯝꯃꯤ꯫" ꯃꯄꯥ ꯐꯩꯔꯦꯜꯖꯥꯎꯅ, "ꯍꯩ ꯍꯩ, ꯏꯕꯦꯝꯃ, ꯅꯃꯥ ꯅꯄꯥꯒꯤ ꯃꯥꯏꯁꯨ ꯈꯔ ꯌꯦꯡꯉꯨꯀꯣ ꯅꯣꯏ꯫ ꯑꯃꯅ ꯅꯨꯄꯤ ꯑꯇꯣꯝꯕꯤ ꯄꯨꯁꯜꯂꯛꯑꯦ, ꯑꯗꯨꯒ ꯅꯪꯅ ꯑꯃꯨꯛ ꯆꯦꯟꯊꯣꯛꯈ꯭ꯔꯕꯗꯤ ꯑꯩꯗꯤ ꯄꯨꯝꯂꯣꯏ ꯂꯣꯏꯍꯧꯕ ꯇꯥꯔꯦꯅꯦ ꯏꯕꯦꯝꯃ꯫" "ꯑꯗꯨꯗꯤ ꯅꯆꯥꯅꯨꯄꯥꯅꯗꯤ ꯅꯣꯏꯒꯤ ꯃꯥꯏꯗꯤ ꯌꯦꯡꯉꯕꯣ, ꯍꯥ ꯕꯥꯖꯤ? ꯅꯆꯥꯅꯨꯄꯥꯅ ꯇꯧꯕꯗꯤ ꯂꯣꯏꯅ ꯌꯥꯕ꯭ꯔꯣ? ꯑꯗꯨꯒ ꯑꯩꯅ, ꯅꯨꯄꯤ ꯑꯩꯅ ꯇꯧꯕꯗꯤ ꯀꯔꯤꯃꯠꯇ ꯌꯥꯗꯕ꯫ ꯅꯨꯄꯥꯅ ꯇꯧꯕꯗꯤ ꯂꯣꯏꯅ ꯌꯥꯕ, ꯑꯗꯨꯒ ꯅꯨꯄꯤꯅ ꯇꯧꯕꯅ ꯅꯣꯏꯒꯤ ꯃꯥꯏ ꯌꯣꯟꯕ, ꯏꯃꯨꯡ, ꯁꯥꯒꯩ, ꯂꯩꯀꯥꯏ ꯌꯣꯟꯕ꯫" ꯄꯤꯁꯛꯇꯨ ꯃꯇꯣꯝꯇ, "ꯃꯥꯏ ꯋꯥꯍꯪꯁꯤꯗꯤ ꯀꯩꯅꯣꯝꯃꯒꯤ ꯋꯥꯍꯪ ꯉꯥꯛꯇ ꯑꯣꯏꯅ ꯇꯧ꯫ ꯃꯁꯤꯗꯤ ꯀꯥꯔꯟ ꯉꯥꯡꯂꯨꯕ ꯃꯄꯥ, ꯅꯪ ꯍꯦꯛ ꯈꯨꯝꯃꯨ꯫" "ꯀꯔꯤꯅꯣ ꯃꯃꯥ? ꯑꯩꯅ ꯈꯨꯝꯂꯤꯕꯁꯤꯗ ꯑꯆꯨꯝꯕ ꯑꯃ ꯃꯔꯥꯏꯅ ꯌꯥꯎꯖꯔꯝꯁꯅꯤ, ꯀꯩꯗꯧꯔꯒꯦ?" ꯄꯤꯁꯛꯇꯨ ꯐꯨꯛ ꯂꯥꯎꯅ ꯍꯧꯒꯠꯂꯒ ꯊꯣꯡꯒꯥꯜꯂꯣꯝꯗ ꯁꯨꯛꯇꯣꯛꯂꯒ ꯊꯣꯛꯈꯤ꯫ ꯃꯧ ꯉꯧꯕꯤꯁꯨ ꯃꯃꯥ ꯄꯤꯁꯛꯇ ꯄꯦꯔꯤ ꯄꯦꯔꯤ ꯌꯦꯡꯂꯒ ꯂꯩꯍꯧꯏ꯫ ꯐꯥꯏꯔꯦꯜꯖꯥꯎꯗꯨ ꯄꯤꯁꯛꯇ ꯃꯈꯗꯥꯡꯗꯨ ꯅꯥꯜꯂꯒ ꯌꯦꯡꯂꯒ, "ꯏꯕꯦꯝꯃ, ꯃꯥꯅ ꯍꯦꯛꯇ ꯉꯝꯕ ꯌꯥꯕ ꯅꯠꯇꯦ꯫ ꯅꯨꯡꯁꯥ ꯊꯤꯒꯅꯨ꯫ ꯅꯨꯄꯤꯗꯣ ꯌꯨꯝ ꯌꯧꯗ꯭ꯔꯤꯉꯩꯗ ꯊꯤꯟꯗꯣꯛꯅꯕ ꯑꯩ ꯋꯥꯔꯤ ꯁꯥꯈ꯭ꯔꯕꯅꯤ꯫ ꯃꯧꯁꯤꯗꯤ ꯀꯞꯄꯒ ꯆꯪꯈ꯭ꯔꯦꯅꯦ꯫ ꯑꯁ, ꯑꯩꯅ ꯇꯧꯗꯧꯔꯤꯕꯁꯤꯕꯨ ꯀꯔꯤꯅꯣ? ꯃꯧꯗꯨ ꯂꯧꯔꯣꯏ ꯍꯦꯛ ꯍꯥꯏꯔꯨꯕꯗ ꯃꯤꯒꯤ ꯃꯆꯥꯅꯨꯄꯤ ꯂꯧꯕꯤꯗꯕꯒꯤ ꯏꯖꯠ ꯗꯥꯕꯤꯗꯤ ꯁꯣꯏꯗꯅ ꯄꯤꯌꯨ ꯍꯥꯏꯔꯛꯀꯅꯤ꯫ ꯂꯧ ꯏꯪꯈꯣꯜꯁꯨ ꯁꯦꯟꯖꯥꯎ ꯄꯥꯏꯕ ꯁꯥꯗꯅ ꯂꯨꯍꯣꯡꯕꯗ ꯂꯣꯏꯅ ꯌꯣꯟꯊꯣꯛꯂꯨꯔꯦ꯫ ꯅꯨꯄꯤ ꯃꯌꯨꯝꯗ ꯁꯦꯟꯌꯦꯛ ꯁꯪꯕꯥꯏ ꯑꯃ ꯊꯤꯜꯂꯨꯕꯒꯤ ꯅꯨꯄꯤ ꯃꯌꯨꯝꯗꯤ ꯂꯥꯏꯔꯗꯅ ꯂꯩꯀꯥꯏ ꯈꯨꯜꯅ ꯑꯩꯕꯨ ꯍꯧꯖꯤꯛ ꯐꯥꯎꯕ ꯏꯀꯥꯏ ꯈꯨꯝꯅꯔꯤꯕꯅꯤ꯫" ꯐꯥꯏꯔꯦꯜꯖꯥꯎꯗꯨ ꯃꯀꯣꯛꯇꯨ ꯄꯥꯏꯔꯒ ꯊꯣꯡꯒꯥꯜꯂꯣꯝꯗ ꯌꯦꯡꯂꯒ ꯃꯀꯣꯛ ꯁꯥꯅ, ꯃꯃꯤꯠ ꯃꯅꯥ ꯉꯥꯡꯁꯪ ꯉꯥꯡꯅ, ꯌꯦꯡꯕꯗ ꯌꯥꯝꯅ ꯅꯨꯡꯉꯥꯏꯇꯕ ꯐꯤꯕꯝ ꯑꯃꯗ ꯃꯥꯡꯒꯣꯜ ꯃꯆꯤꯗꯨꯗ ꯐꯝꯂꯤ꯫ ꯊꯥ ꯑꯃꯒꯤ ꯃꯇꯨꯡꯅꯤ꯫ ꯂꯝꯇꯥꯖꯥꯎꯗꯨ ꯃꯥꯒꯤ ꯑꯄꯤꯛꯄ ꯀꯥ ꯑꯗꯨꯗ ꯃꯥꯒꯤ ꯅꯨꯄꯤ ꯑꯅꯤꯗꯨꯒ ꯐꯨꯅꯔꯤꯔꯥ, ꯀꯥꯎꯅꯔꯤꯔꯥ, ꯊꯣꯝꯅꯔꯤꯔꯥ ꯈꯪꯗꯕ ꯃꯈꯣꯜ ꯑꯃꯒ ꯂꯣꯏꯅꯅ ꯍꯨꯏ ꯑꯃꯒ ꯍꯧꯗꯣꯡ ꯑꯅꯤꯒ ꯄꯨꯂꯞ ꯆꯤꯛꯅꯕꯒꯨꯝ ꯃꯄꯥꯜꯗ ꯃꯈꯣꯜ ꯇꯥꯔꯤ꯫ ꯂꯝꯇꯥꯖꯥꯎꯒꯤ ꯅꯨꯄꯤ ꯑꯇꯣꯝꯕꯤ ꯂꯦꯝꯕꯤꯅ ꯀꯟꯅ ꯂꯥꯎꯔꯒ, "ꯍꯣ, ꯇꯥ ꯂꯝꯇꯥ, ꯇꯥ ꯂꯝꯇꯥ, ꯏꯆꯦꯅ ꯑꯩꯒꯤ ꯁꯝꯁꯦ ꯄꯥꯏꯈ꯭ꯔꯦ꯫ ꯏꯁ, ꯇꯥ ꯂꯝꯇꯥ, ꯏꯆꯦꯒꯤ ꯃꯈ꯭ꯋꯥꯡꯁꯦ ꯀꯣꯜꯂꯒ ꯑꯃꯨꯛꯇ ꯍꯥꯏꯌꯣ ꯋꯥꯅꯦ꯫" "ꯍꯣꯏ, ꯅꯆꯦꯅ ꯑꯩꯒꯤ ꯀꯣꯏ ꯑꯁꯥꯡꯕꯁꯤꯁꯨ ꯄꯥꯏꯈ꯭ꯔꯦꯅꯦ꯫ ꯑꯗꯨꯗꯤ ꯏꯆꯦꯗ ꯈꯣꯡꯄꯥꯛꯅ ꯂꯥꯝꯃꯒ ꯑꯃꯨꯛꯇ ꯀꯥꯎꯋꯣ꯫ ꯏꯁ, ꯑꯩ ꯍꯣꯏꯃꯥ!" "ꯀꯗꯥꯏꯗꯒꯤ ꯂꯥꯝꯃꯒ ꯀꯥꯎꯗꯣꯏꯅꯣ? ꯃꯥꯅ ꯑꯩꯒꯤ ꯈꯣꯡꯁꯤꯁꯨ ꯆꯞꯄꯒ ꯊꯝꯈ꯭ꯔꯦꯅꯦ꯫ ꯕꯥꯖꯤꯒ ꯏꯃꯥꯒꯗꯨꯕꯨ ꯇꯧꯅꯔꯤꯕꯁꯦ ꯇꯥꯗꯕ ꯖꯥꯠꯂ ꯈꯪꯗꯦꯅꯦ, ꯅꯠꯇ꯭ꯔꯒ ꯇꯥꯁꯤꯟꯅꯗ꯭ꯔꯤꯕ ꯖꯥꯠꯂ ꯈꯪꯗꯦ꯫" ꯉꯧꯕꯤꯅ ꯃꯣꯏ ꯑꯅꯤꯗꯨ ꯆꯞꯄꯋꯣ ꯐꯣꯏꯕꯋꯣ ꯇꯧꯅ, "ꯅꯇꯨ ꯑꯇꯣꯝꯕꯤ ꯊꯤꯔꯗꯤ ꯅꯇꯨ ꯑꯇꯣꯝꯕꯒꯤ ꯀꯥ ꯇꯣꯈꯥꯏꯅ ꯁꯥꯔꯒ ꯂꯩꯃꯤꯟꯅꯧ ꯌꯥꯗ꯭ꯔꯣ? ꯑꯩꯒꯤ ꯐꯃꯨꯡ, ꯑꯩꯒꯤ ꯎꯄꯨ, ꯑꯩꯒꯤ ꯀꯣꯜꯂꯤꯛꯁꯦ ꯅꯣꯏ ꯅꯄꯥꯅ ꯅꯪꯒꯤ ꯅꯇꯨ ꯑꯇꯣꯝꯕꯤꯁꯤꯒꯤ ꯁꯤꯖꯤꯟꯅꯅꯕ ꯍꯥꯞꯂꯛꯄ ꯑꯎꯟꯄꯣꯠꯂꯣ, ꯍꯥ?" "ꯀꯔꯤꯅꯣ ꯏꯆꯦ? ꯅꯨꯄꯤ ꯑꯇꯣꯝꯕꯤꯅ ꯑꯎꯟꯄꯣꯠ ꯄꯨꯔꯛꯄ ꯅꯪ ꯊꯦꯡꯅꯔꯕꯣ? ꯑꯇꯣꯞꯄ ꯏꯋꯥ ꯂꯩꯅ ꯂꯩꯅ ꯇꯥ ꯂꯝꯇꯥꯗ ꯆꯦꯜꯂꯛꯂꯒ ꯑꯩꯅ ꯀꯃꯥꯏꯅ ꯑꯎꯟꯄꯣꯠ ꯄꯨꯔꯛꯀꯗꯣꯏꯅꯣ?" "ꯍꯩ, ꯅꯨꯄꯤ, ꯃꯤ ꯇꯥꯅꯤꯅꯦ ꯅꯪꯒꯤꯗꯣ꯫ ꯑꯇꯣꯝꯕꯤ ꯍꯥꯏꯔꯁꯨ ꯑꯇꯣꯞꯄ ꯅꯨꯄꯥ ꯑꯃꯗ ꯌꯨꯝ ꯄꯥꯜꯂꯨꯕꯗꯨꯗꯤ ꯍꯥꯏꯔꯛꯀꯅꯨ, ꯄꯜꯂꯛꯀꯅꯨꯅꯦ, ꯏꯖꯠꯀꯤ ꯋꯥꯐꯝꯅꯤ ꯃꯗꯨ꯫ ꯅꯪꯗꯣ ꯑꯩꯅ ꯏꯃꯥꯟꯅꯕꯗ ꯂꯩꯁꯥꯕꯤꯅꯦꯅ ꯍꯥꯏꯔꯤꯅꯤꯅꯦ꯫" "ꯇꯥ ꯂꯝꯇꯥ, ꯃꯤꯁꯦ ꯁꯥꯎꯔꯗꯤ ꯑꯁꯦꯡꯕꯁꯦ ꯂꯣꯏꯅ ꯍꯥꯏꯗꯣꯛꯅꯤꯡꯂꯛꯑꯦ ꯑꯗꯨꯅꯤ꯫" ꯉꯧꯕꯤꯅ, "ꯅꯋꯥ ꯑꯅꯤ ꯅꯥꯏꯅꯤꯗꯤ ꯈꯪꯂꯗꯤ ꯅꯁꯥꯒꯤ ꯑꯎꯟꯄꯣꯠ ꯂꯩꯅꯕ ꯅꯔꯜ ꯇꯨꯡꯁꯤꯜꯂꯨ ꯌꯥꯗ꯭ꯔꯣ? ꯅꯋꯥ ꯑꯅꯤꯁꯨ ꯅꯥꯏꯅꯤꯡꯕ, ꯅꯌꯨꯝꯁꯨ ꯂꯩꯇꯕ, ꯑꯎꯟꯄꯣꯠꯁꯨ ꯄꯨꯔꯛꯇꯕ꯫ ꯑꯗꯨ ꯑꯣꯏꯇꯥꯔꯗꯤ ꯀꯥꯡꯈꯜ ꯆꯩꯁꯤꯅ ꯅꯣꯏ ꯑꯅꯤ ꯉꯁꯤꯗꯤ꯫" ꯉꯧꯕꯤꯅ ꯂꯝꯇꯥꯒ ꯂꯦꯝꯕꯤꯒꯗꯨ ꯀꯥꯡꯈꯜ ꯆꯩ ꯍꯥꯞꯇꯅ ꯐꯃꯨꯡꯗ ꯊꯝꯕꯗꯨ ꯇꯥꯞ ꯂꯥꯎꯅ ꯄꯥꯏꯔꯒ ꯗꯨꯞ ꯗꯨꯞ ꯀꯟꯊꯔꯛꯏ꯫ ꯂꯝꯇꯥꯒ ꯂꯦꯝꯕꯤꯒꯗꯨ ꯄꯤꯛꯈ꯭ꯔꯕ ꯀꯥ ꯃꯅꯨꯡ ꯑꯗꯨꯗ ꯊꯦꯛꯇꯣꯛ ꯊꯦꯛꯇꯣꯛꯇꯅ ꯂꯥꯎꯔꯒ ꯆꯦꯜꯂꯤ꯫ ꯃꯄꯥꯜꯗ ꯐꯥꯏꯔꯦꯜꯖꯥꯎꯗꯨ ꯃꯣꯔꯥꯗ ꯐꯝꯂꯒ ꯃꯩꯈꯨ ꯑꯃ ꯁꯥꯡꯅ ꯆꯤꯡꯂꯒ ꯈꯠꯅꯔꯤꯕꯗꯨ ꯇꯥꯔꯤ꯫ ꯄꯤꯁꯛꯁꯨ ꯑꯁꯣꯝꯗ ꯃꯣꯏ ꯑꯍꯨꯝ ꯈꯠꯅꯔꯤꯕ ꯌꯨꯝꯗꯨꯗ ꯃꯨꯟꯅ ꯌꯦꯡꯂꯒ, "ꯀꯥ ꯑꯃ ꯁꯥꯕꯤꯗ ꯌꯥꯔꯔꯣꯏ꯫ ꯑꯗꯨꯒ ꯀꯣꯜ ꯂꯤꯛ ꯈꯔꯁꯨ ꯄꯤꯗꯕ ꯌꯥꯔꯔꯣꯏ꯫" "ꯀꯔꯤꯒꯤ ꯁꯥꯗꯧꯔꯤꯕ? ꯈꯟꯅꯁꯅꯨ꯫ ꯃꯣꯏꯅ ꯇꯧꯔꯤꯕꯁꯦ ꯂꯩꯀꯥꯏꯅ ꯈꯪꯁꯅꯨ꯫ ꯃꯤꯌꯥꯝꯗ ꯐꯠꯇꯦ ꯎꯠꯁꯅꯨ꯫ ꯐꯠꯇꯕ ꯊꯕꯛ ꯇꯧꯔꯕꯗꯤ ꯃꯣꯏ ꯃꯣꯏꯗ ꯇꯥꯔꯤꯕ ꯗꯣꯁꯥꯁꯦ ꯇꯥꯏ ꯍꯥꯏꯕꯁꯦ ꯃꯤꯌꯥꯝꯅ ꯂꯣꯏꯅ ꯈꯪꯖꯁꯅꯨ꯫" "ꯃꯤꯌꯥꯝ ꯈꯪꯁꯅꯨꯕꯨ ꯀꯩꯅꯣ ꯃꯄꯥ? ꯃꯣꯏꯅ ꯇꯧꯔꯤꯁꯤꯕꯨ ꯂꯩꯀꯥꯏ ꯃꯃꯥꯡꯗ ꯐꯖꯔꯤꯕ꯭ꯔꯣ?" "ꯀꯔꯤꯒꯤ ꯐꯖꯕ? ꯅꯠꯇ꯭ꯔꯒ ꯑꯊꯤꯕꯅꯣꯅꯦ? ꯅꯆꯥꯅꯨꯄꯥꯅ ꯃꯋꯥ ꯂꯩꯕꯤ ꯅꯨꯄꯤꯁꯦ ꯑꯇꯣꯝꯕꯤ ꯑꯣꯏꯅ ꯄꯨꯁꯤꯜꯂꯛꯄꯗ ꯑꯩꯈꯣꯏꯒꯤ ꯏꯖꯠ ꯂꯣꯏꯈ꯭ꯔꯕꯅꯤ꯫ ꯃꯧ ꯑꯇꯣꯝꯕꯤ ꯍꯦꯛ ꯄꯨꯁꯤꯜꯂꯛꯄꯒ ꯃꯧ ꯑꯍꯜꯅ ꯍꯧꯈꯤꯕ ꯌꯨꯝꯒꯤ ꯂꯥꯟꯗꯨꯗꯒꯤ ꯑꯩ ꯃꯄꯥ ꯊꯣꯛꯄ ꯉꯝꯈꯤꯗ꯭ꯔꯕꯅꯤꯅꯦ꯫ ꯌꯨꯝꯒꯤ ꯂꯥꯟꯗꯤ ꯃꯣꯏ ꯑꯍꯨꯝꯒꯤ ꯃꯔꯛꯇꯒꯤ ꯑꯃ ꯁꯤꯗ꯭ꯔꯤꯕ ꯐꯥꯎꯕ ꯂꯥꯟꯗꯤ ꯁꯨꯡꯂꯣꯏ ꯂꯣꯏꯔꯔꯣꯏ꯫" "ꯑꯗꯨꯗꯤ ꯃꯣꯏ ꯑꯍꯨꯝꯁꯤꯒꯤ ꯃꯔꯛꯁꯤꯗꯒꯤ ꯀꯔꯝꯕ ꯍꯥꯠꯂꯒ ꯐꯅꯤ ꯃꯁꯤꯗꯤ?" "ꯃꯁꯤꯒꯤ ꯂꯥꯟꯁꯦ ꯐꯒꯦ ꯍꯥꯏꯔꯗꯤ ꯅꯆꯥꯅꯨꯄꯥꯁꯦ ꯍꯥꯟꯅ ꯍꯥꯠꯇꯧꯕꯅꯤ꯫" "ꯏ! ꯀꯔꯤꯅꯣ ꯃꯄꯥ? ꯏꯆꯥꯅꯨꯄꯥ ꯍꯥꯠꯄ ꯍꯥꯏꯗꯤ? ꯃꯄꯥꯕꯨ ꯉꯥꯎꯔꯕ꯭ꯔꯣ ꯍꯥꯏ ꯋꯥꯅꯤ?" "ꯍꯣꯏ, ꯅꯪ ꯑꯩꯈꯣꯏꯒꯤ ꯐꯠꯇꯕ ꯏꯆꯥꯁꯦ ꯍꯥꯠꯇꯅ ꯃꯤꯒꯤ ꯃꯆꯥꯁꯦ ꯍꯥꯠꯀꯦ ꯍꯥꯏꯔꯤꯕ꯭ꯔꯣ? ꯍꯥ?" "ꯄꯥ, ꯈꯠꯅꯕꯅ ꯃꯧ ꯑꯅꯤꯁꯦ ꯈꯠꯅꯔꯒ ꯏꯆꯥꯗ ꯀꯔꯤꯒꯤ ꯇꯥꯏꯅꯗꯣꯏꯅꯣ? ꯃꯁꯤꯗꯅꯦ ꯃꯆꯥ ꯅꯨꯡꯁꯤꯕꯁꯦ ꯃꯃꯥꯅ ꯍꯦꯜꯂꯤ ꯍꯥꯏꯔꯤꯁꯦ꯫" "ꯑꯗꯨꯗꯤ ꯅꯪ ꯍꯥꯠꯂꯨꯔꯣꯗꯅ ꯃꯤꯒꯤ ꯃꯆꯥ ꯑꯅꯤꯁꯦ, ꯍꯥ? ꯆꯪꯉꯣ ꯆꯠꯂꯣ, ꯍꯥꯠꯂꯨꯔꯣꯅꯦ꯫ ꯇꯨ, ꯑꯥꯗ ꯐꯛꯂꯥꯡꯗ ꯉꯥꯔꯤꯕ ꯅꯣꯏꯒꯤ ꯐꯤ ꯁꯥꯅꯕ ꯆꯩꯁꯦ ꯄꯥꯏꯔꯒ ꯊꯣꯝꯗꯠꯂꯨꯔꯣ ꯃꯧ ꯑꯅꯤꯁꯦ꯫" "ꯀꯔꯤꯅꯣꯗ ꯃꯄꯥ, ꯑꯩꯅ ꯃꯤꯒꯤ ꯃꯆꯥꯁꯦ ꯍꯥꯠꯁꯦꯅ ꯍꯥꯏꯈ꯭ꯔꯕꯔꯣ?" "ꯀꯔꯤ? ꯅꯪꯅ ꯅꯠꯇ꯭ꯔꯣ ꯃꯤ ꯍꯥꯠꯄꯒꯤ ꯋꯥ ꯍꯧꯗꯣꯔꯛꯄꯗꯣ?" "ꯀꯔꯤꯅꯣ ꯃꯄꯥ, ꯃꯤ ꯍꯥꯠꯁꯦ ꯍꯥꯏꯔꯒ ꯍꯦꯛꯇ ꯍꯥꯠꯂꯗ꯭ꯔꯣ? ꯀꯔꯤ ꯑꯍꯜꯅꯣ? ꯐꯥꯒꯤꯅꯦꯁꯨ ꯈꯪꯗꯦ, ꯑꯁꯦꯡꯕꯅꯦꯁꯨ ꯈꯪꯗꯦ꯫ ꯀꯔꯤꯅꯦꯅ ꯇꯧꯖ ꯁꯥꯔꯤꯅꯣ?" "ꯍꯩ, ꯈꯟꯅꯕ ꯌꯥꯕ ꯋꯥꯗꯤ ꯅꯪꯅ ꯅꯣꯡꯃꯇ ꯍꯧꯗꯣꯔꯛꯄ꯭ꯔꯣ?" "ꯋꯥꯗꯨꯅꯦ ꯑꯩꯅ ꯍꯧꯖꯤꯛ ꯍꯧꯗꯣꯛꯂꯤꯕꯗꯣ꯫" "ꯀꯔꯤ? ꯃꯤ ꯍꯥꯠꯄꯗꯨ ꯈꯟꯅꯕ ꯌꯥꯕ ꯋꯥꯔꯣ? ꯍꯥ? ꯃꯧ ꯍꯥꯠꯄ ꯈꯟꯅꯕ ꯌꯥꯕ ꯋꯥꯔ ꯍꯥꯏꯕꯅꯤ꯫ ꯅꯪ ꯃꯣꯔꯥꯁꯤꯅ ꯌꯩꯔꯛꯎꯔꯣ? ꯍꯥ?" ꯁꯣꯝꯗ ꯃꯣꯏ ꯑꯍꯨꯝꯗꯨ ꯃꯧ ꯍꯥꯠꯄ ꯍꯥꯏꯕ ꯃꯄꯥ ꯐꯩꯔꯥꯖꯥꯎꯒꯤ ꯋꯥꯗꯨ ꯇꯥꯕꯗ ꯃꯣꯏ ꯑꯍꯨꯝꯗꯨ ꯇꯨꯃꯤꯟꯅ ꯃꯃꯤꯠ ꯃꯅꯥ ꯂꯥꯎꯊꯣꯛꯂꯒ ꯊꯣꯡ ꯃꯆꯤꯗꯨ ꯇꯞꯅ ꯍꯥꯡꯗꯣꯛꯂꯒ ꯃꯄꯥꯗ ꯌꯦꯡꯉꯤ꯫ ꯃꯃꯥ ꯄꯤꯁꯛꯅ, "ꯑꯉꯥꯡꯁꯤꯡꯁꯦ ꯀꯤꯔꯦ ꯇꯨ꯫ ꯑꯩꯅ ꯈꯟꯅꯁꯦꯅ ꯍꯧꯗꯣꯛꯄ ꯋꯥꯗꯣ ꯃꯤ ꯍꯥꯠꯄꯒꯤ ꯋꯥꯗꯣ ꯅꯠꯇꯦ꯫ ꯃꯧ ꯑꯇꯣꯝꯕꯤꯒꯤ ꯂꯩꯅꯅꯕ ꯀꯥ ꯑꯃ ꯁꯥꯕꯤꯁꯦ ꯍꯥꯏꯕꯅꯦ꯫ ꯃꯣꯏ ꯑꯍꯨꯝ ꯄꯨꯟꯅ ꯂꯩꯔꯤ ꯃꯈꯩ ꯅꯨꯃꯤꯠ ꯆꯨꯞꯄ, ꯆꯍꯤ ꯆꯨꯞꯄ ꯑꯗꯨꯝ ꯈꯠꯅꯅꯤ ꯍꯥꯏꯕꯅꯤ꯫" ꯁꯣꯝꯗ ꯂꯝꯇꯥꯖꯥꯎꯅ, "ꯑꯩꯒꯤ ꯀꯔꯝꯕ ꯅꯨꯄꯤꯅꯣ ꯕꯥꯖꯤꯅ ꯍꯥꯠꯅꯤ ꯍꯥꯏꯔꯤꯁꯦ? ꯑꯇꯣꯝꯕꯤꯔꯥ ꯑꯍꯜꯂꯣ?" ꯃꯧ ꯑꯇꯣꯝꯕꯤꯅ, "ꯇꯥ ꯂꯝꯇꯥ, ꯇꯥ ꯂꯝꯇꯥ, ꯑꯩꯗꯤ ꯂꯥꯛꯄ ꯀꯨꯏꯗ꯭ꯔꯤ, ꯑꯗꯨꯅ ꯑꯩ ꯁꯤꯕ ꯀꯤ ꯇꯥ ꯂꯝꯇꯥ꯫ ꯏꯆꯦꯗꯤ ꯁꯤꯗ ꯂꯩꯕ ꯀꯨꯏꯔꯕꯅꯤꯅ ꯃꯥ ꯑꯣꯏꯅ ꯍꯥꯠꯇꯣꯛꯍꯜꯂꯣ꯫" "ꯀꯔꯤ? ꯅꯪꯗꯤ ꯅꯋꯥ ꯑꯅꯤꯔꯛ ꯅꯥꯏꯔꯕꯅꯤ꯫ ꯅꯪꯗꯤ ꯃꯄꯣꯛ ꯑꯅꯤ ꯄꯣꯛꯂꯕꯒꯨꯝꯕꯤꯅꯦ꯫ ꯅꯪꯅꯦ ꯕꯥꯖꯤꯅ ꯏꯃꯥꯗ ꯍꯥꯠꯂꯣꯅ ꯍꯥꯏꯔꯤꯁꯦ꯫ ꯏꯋꯥꯁꯤꯅ ꯍꯥꯠꯍꯟꯗꯣꯏꯁꯦ ꯅꯪꯅꯦ꯫" "ꯍꯩ ꯍꯩ, ꯑꯩꯗꯤ ꯀꯔꯤꯃꯠꯇ ꯈꯪꯗꯦꯀꯣ ꯅꯣꯏ ꯑꯅꯤꯅ ꯉꯥꯡꯅꯔꯤꯕꯗꯣ꯫ ꯕꯥꯖꯤꯅ ꯑꯄꯥꯝꯕ ꯃꯧꯗꯣ ꯈꯜꯂꯒ ꯍꯥꯠꯆꯁꯅꯤ꯫" "ꯇꯥ ꯂꯝꯇꯥ, ꯑꯩꯗꯤ ꯇꯜꯂꯦ ꯍꯥꯏꯔꯤꯁꯤꯅꯤ꯫ ꯏꯆꯦ ꯑꯣꯏꯅ ꯍꯥꯠꯍꯜꯂꯣ ꯍꯥꯏꯔꯤꯁꯤꯅꯦ ꯑꯩꯗꯤ꯫" "ꯀꯔꯤ? ꯅꯪ ꯍꯤꯡꯍꯧꯔꯒ ꯅꯋꯥ ꯑꯍꯨꯝꯁꯨꯕꯤ ꯑꯃꯨꯛ ꯅꯥꯏꯒꯦ ꯍꯥꯏꯔꯤꯔꯣ? ꯍꯥ? ꯅꯋꯥ ꯅꯥꯏꯔꯤꯈꯩ ꯄꯦꯟꯗꯕꯤ? ꯑꯩꯒꯤ ꯑꯋꯨꯟꯄꯣꯠꯁꯦ ꯅꯪꯒꯤ ꯂꯣꯏꯅ ꯑꯣꯏꯍꯧꯒꯦ ꯍꯥꯏꯔꯤꯔꯣ? ꯍꯥ? ꯅꯋꯥ ꯑꯍꯨꯝꯁꯨꯕ ꯌꯨꯝꯗ ꯄꯨꯒꯦ ꯍꯥꯏꯔꯣ ꯑꯩꯒꯤ ꯑꯋꯨꯟꯄꯣꯠꯁꯦ? ꯍꯥ?" "ꯑꯦ, ꯉꯧꯕꯤ, ꯅꯪꯒꯤ ꯋꯥꯍꯩꯗꯨ ꯈꯤꯇꯪ ꯀꯟꯃꯟꯗ꯭ꯔꯣ ꯏꯇꯨ ꯑꯇꯣꯝꯕꯤꯁꯤꯗ? ꯃꯍꯥꯛꯁꯦ ꯅꯪꯒ ꯄꯣꯛꯃꯤꯟꯅꯗ꯭ꯔꯁꯨ ꯅꯅꯥꯎꯅꯨꯄꯤ ꯑꯣꯏꯔꯕꯅꯤ꯫ ꯅꯪꯒꯤ ꯍꯦꯛ ꯅꯔꯦꯝꯈꯥꯛꯅꯦꯅ ꯈꯟꯗꯧꯕꯅꯤ꯫ ꯅꯠꯇ꯭ꯔꯒ ꯅꯣꯏ ꯑꯅꯤ ꯌꯥꯝ ꯈꯠꯅꯗꯣꯏ ꯑꯣꯏꯔꯗꯤ ꯑꯩ ꯑꯣꯏꯅ ꯁꯤꯕꯤꯔꯨꯔꯒꯦ꯫ ꯑꯩ ꯕꯥꯖꯤꯒꯤ ꯃꯅꯥꯛꯇ ꯆꯪꯉꯦꯍꯦ꯫ ꯕꯥꯖꯤꯅ ꯑꯩ ꯑꯣꯏꯅ ꯍꯥꯠꯆꯔꯁꯅꯨ꯫ ꯑꯩꯒꯤ ꯈꯨꯠꯁꯦ ꯊꯥꯗꯣꯛꯎꯅꯦ ꯅꯣꯏ ꯑꯅꯤꯕꯣ!" ꯂꯦꯝꯕꯤꯒ ꯉꯧꯕꯤꯒꯅ ꯂꯝꯇꯥꯒꯤ ꯃꯈꯨꯠ ꯑꯅꯤꯗꯨ ꯌꯥꯜꯂꯒ ꯐꯥꯏ꯫ ꯂꯝꯇꯥꯖꯥꯎꯗꯨ ꯃꯇꯣꯝꯗ ꯅꯣꯛꯐꯦꯠ ꯇꯧꯅ ꯅꯣꯛꯂꯒ ꯀꯟꯅ "ꯑꯩꯕꯨ ꯊꯥꯗꯣꯛꯑꯣ" ꯍꯥꯏꯗꯅ ꯂꯥꯎꯁꯤꯟꯅꯔꯤ꯫ ꯁꯣꯝꯗ ꯃꯄꯥ ꯐꯥꯏꯔꯦꯜꯖꯥꯎꯅ ꯇꯞꯅ, "ꯃꯃꯥ!" "ꯀꯩꯗꯧꯔꯦ ꯃꯄꯥ?" "ꯅꯆꯥꯅꯨꯄꯥ ꯑꯁꯤ ꯁꯨꯃꯥꯡ ꯀꯨꯝꯍꯩꯒ ꯁꯥꯟꯅꯕ ꯆꯠꯄ꯭ꯔꯅꯦ? ꯂꯤꯂꯥ ꯌꯥꯝꯅ ꯍꯩꯔꯦꯅꯦ ꯃꯧ ꯑꯅꯤꯁꯤꯒꯤ ꯃꯃꯥꯡꯁꯤꯗ꯫ ꯃꯥꯒꯤ ꯑꯁꯤꯒꯤ ꯈꯗ꯭ꯔꯛꯁꯤꯗꯤ ꯅꯨꯄꯤ ꯌꯥꯝꯅ ꯂꯣꯜꯂꯛꯈꯤꯗꯧꯔꯤꯕꯣ ꯃꯃꯥ꯫ ꯃꯁꯤ ꯃꯇꯝ ꯆꯥꯔꯤꯉꯩꯗ ꯋꯥꯔꯛꯍꯧꯗꯕ ꯌꯥꯔꯣꯏꯗꯧꯔꯤꯕꯣ꯫ ꯃꯁꯤꯗꯤ ꯃꯌꯥꯝꯒ ꯃꯥꯟꯅꯗꯕ ꯃꯑꯣꯡ ꯑꯃꯗ ꯋꯥꯔꯛꯍꯧꯗꯕ ꯌꯥꯔꯣꯏꯗꯧꯔꯤ꯫" ꯃꯣꯏ ꯑꯍꯨꯝꯗꯨ ꯅꯨꯃꯤꯠ ꯈꯨꯗꯤꯡꯒꯤ ꯈꯠꯅꯕꯒꯤ ꯃꯈꯣꯜ ꯇꯥꯕꯗ ꯂꯩꯀꯥꯏ ꯃꯤ ꯁꯥꯎꯕ ꯌꯥꯎꯅꯔꯦ꯫ ꯃꯣꯏ ꯑꯍꯨꯝꯗꯨ ꯍꯧꯖꯤꯛꯁꯨ ꯈꯠꯅꯔꯤ꯫ ꯑꯗꯨꯒ ꯑꯔꯥꯞꯄ ꯂꯩꯀꯥꯏꯒꯤ ꯌꯨꯝ ꯑꯃꯗ ꯁꯩꯔꯦꯡ ꯋꯥꯔꯤ ꯏꯕ ꯅꯤꯄꯥ ꯅꯍꯥ ꯑꯃꯁꯨ ꯐꯛꯇ ꯐꯝꯂꯒ ꯃꯣꯏ ꯑꯍꯨꯝꯅ ꯂꯥꯎꯅꯔꯤꯕꯗꯨ ꯇꯥꯔꯒ, ꯉꯥꯡꯅ ꯁꯛꯅꯔꯤꯕꯅꯦꯅ ꯋꯥꯔꯤ ꯂꯤꯂꯥꯗ ꯍꯥꯞꯄ ꯌꯥꯕ ꯋꯥꯍꯩ ꯑꯃꯠꯇꯁꯨ ꯌꯥꯎꯗꯦꯅꯦ꯫ ꯉꯥꯅꯨ ꯌꯦꯟ ꯃꯔꯨꯝ ꯃꯥꯒꯗꯕ ꯋꯥꯍꯩ ꯉꯥꯛꯇ꯫ ꯃꯁꯤꯕꯨ ꯂꯩꯀꯥꯏ ꯑꯉꯥꯡꯁꯤꯡ ꯇꯥꯔꯒ ꯃꯇꯧ ꯇꯝꯅꯔꯛꯄ ꯇꯥꯔꯦꯅꯦ꯫ ꯀꯣꯔꯐꯨ ꯊꯣꯝꯅꯕꯒꯤ ꯃꯈꯣꯜꯅꯤꯅꯦ ꯑꯃꯨꯛ ꯇꯥꯔꯤꯕꯁꯦ꯫ ꯃꯃꯥꯡ ꯂꯩꯀꯥꯏꯒꯤ ꯀꯣꯔꯐꯨ ꯈꯨꯗꯦꯡ ꯍꯩꯕ ꯇꯥ ꯃꯪꯂꯦꯝꯗꯤ ꯍꯔꯥꯎꯖꯔꯅꯤꯗꯣ꯫ ꯀꯣꯔꯐꯨ ꯑꯀꯣꯞꯄ, ꯑꯄꯩꯕ, ꯑꯍꯣꯕ, ꯁꯤꯖꯤꯟꯅꯕ ꯌꯥꯗꯕ ꯄꯨꯔꯛꯂꯅꯤ ꯈꯟꯕꯗ꯫ ꯄꯨꯈꯝ ꯑꯅꯤ ꯀꯟꯊꯠꯅꯕꯒꯤ ꯃꯈꯣꯜꯅꯤꯅꯦ ꯑꯃꯨꯛ ꯇꯥꯔꯤꯕꯁꯦ꯫ ꯑꯗꯨꯕꯨ ꯍꯨꯔꯥꯟꯕ ꯌꯥꯕ, ꯏꯁꯤꯟꯕ ꯌꯥꯕ, ꯋꯥꯔꯤ ꯁꯩꯔꯦꯡꯗ ꯍꯥꯞꯄ ꯌꯥꯒꯗꯕ ꯋꯥꯍꯩ ꯑꯃꯠꯇꯗꯤ ꯌꯥꯎꯗꯦꯅꯦ ꯉꯥꯡꯅꯔꯤꯕꯁꯦ꯫ ꯎꯇꯨꯞ ꯐꯤꯅꯥꯠ ꯅꯨꯡꯗꯨꯝ ꯄꯥꯏꯁꯤꯜꯂꯛꯄ ꯌꯥꯕ ꯋꯥꯍꯩ ꯉꯥꯛꯇ ꯉꯥꯡꯅꯔꯤꯕꯅꯦꯅ꯫ ꯁꯣꯝꯗ ꯂꯝꯇꯥꯖꯥꯎꯅ, "ꯍꯩ, ꯍꯩ, ꯅꯣꯏ ꯑꯅꯤ ꯀꯣꯟ ꯊꯣꯝꯅꯕꯗꯣ ꯃꯊꯛꯇ ꯊꯣꯝꯅꯧ, ꯑꯩ ꯃꯄꯥꯗ ꯑꯃꯨꯛꯇ ꯆꯦꯟꯊꯣꯛꯍꯧꯈꯤꯒꯦ꯫" "ꯇꯥ ꯂꯝꯇꯥ, ꯅꯪ ꯆꯦꯟꯕ ꯌꯥꯔꯣꯏ꯫ ꯏꯆꯦꯒꯤ ꯀꯣꯜꯂꯤꯛꯁꯤꯡꯁꯦ ꯁꯤꯖꯤꯟꯅꯒꯦ ꯌꯥꯗ꯭ꯔꯗꯤ ꯂꯣꯏꯅ ꯊꯨꯒꯥꯏꯅꯤ꯫" "ꯀꯔꯤ? ꯉꯁꯥꯏꯈꯩ ꯅꯋꯥꯗ ꯀꯣꯜꯂꯤꯛ ꯂꯩꯌꯣꯅ ꯈꯠꯅꯕ ꯍꯧꯔꯒ ꯅꯋꯥ ꯁꯥꯎꯍꯜꯂꯒ ꯑꯩꯒꯤ ꯀꯣꯜꯂꯤꯛ ꯁꯨꯝ ꯁꯣꯛꯄ ꯊꯦꯡꯕ?" "ꯍꯩ, ꯉꯧꯕꯤ, ꯅꯔꯦꯝꯈꯥꯛꯀꯤ ꯅꯅꯥꯎꯅꯨꯄꯤꯒꯤ ꯀꯣꯜ ꯂꯩꯗ꯭ꯔꯤ ꯐꯥꯎꯗꯤ ꯈꯔ ꯁꯤꯖꯤꯟꯅꯍꯜꯂꯣ ꯍꯥꯏꯕꯅꯤꯅꯦ, ꯀꯩꯗꯧꯕꯒꯦ ꯅꯪꯕꯣ?" "ꯀꯔꯤ? ꯑꯩꯒꯤ ꯀꯣꯜꯂꯤꯛ ꯁꯤꯖꯤꯟꯅꯕ ꯀꯥꯏꯅ? ꯅꯪ ꯑꯗꯨ ꯍꯥꯏꯔꯛꯀꯅꯣ ꯍꯥꯏꯕ ꯅꯠꯇ꯭ꯔꯣ? ꯍꯥ? ꯅꯪ ꯈꯨꯗꯦꯡꯁꯤꯅ ꯅꯀꯣꯛꯇꯨꯗ꯫ ꯍꯣꯏ, ꯍꯣꯏ, ꯅꯪꯕꯨ ꯀꯣꯜꯂꯤꯛꯅ ꯊꯣꯝꯕꯗꯨ ꯇꯧꯔꯛꯀꯅꯣ ꯍꯥꯏꯕꯅꯤꯅꯦ꯫ ꯑꯁꯤꯗꯤ ꯃꯥꯒꯤ ꯐꯅꯦꯛ ꯁꯨꯅꯕ ꯈꯨꯗꯦꯡꯗꯨꯅꯤꯅꯦ ꯃꯥꯅ ꯊꯣꯝꯃꯛꯇꯣꯏꯁꯦ ꯑꯩꯉꯣꯟꯗ꯫" ꯇꯥꯖꯥꯎꯗ ꯈꯨꯗꯦꯡꯗꯨꯅ ꯀꯣꯡ ꯀꯥꯡ ꯂꯥꯎꯅ ꯊꯣꯝꯕꯣꯏ ꯂꯪꯕꯣꯏ ꯇꯧꯈꯤ꯫ ꯂꯝꯇꯥꯗꯨ꯫ ꯃꯧ ꯑꯇꯣꯝꯕꯤ ꯂꯦꯝꯕꯤꯅ, "ꯉꯁꯤꯗꯤ ꯑꯩꯅ ꯁꯤꯖꯤꯟꯅꯒꯦ ꯌꯥꯗꯕ ꯅꯪꯒꯤ ꯀꯣꯜꯂꯤꯛꯁꯤꯡꯁꯦ ꯂꯣꯏꯅ ꯁꯨꯞꯆꯤꯟꯒꯦ ꯌꯦꯡꯉꯣ꯫ ꯈꯠꯅꯕ ꯍꯧ ꯍꯧꯗꯅ ꯁꯧꯍꯜꯂꯒ ꯂꯣꯏꯅ ꯊꯨꯒꯥꯏꯍꯟꯒꯦ ꯈꯪꯅꯤꯗꯅ꯫ ꯌꯦꯡꯉꯨꯗꯅ ꯅꯪꯒꯤ ꯀꯣꯜꯂꯤꯛꯁꯤꯡꯁꯦ꯫ ꯀꯔꯤ ꯀꯔꯤ ꯀꯣꯜꯂꯤꯛ ꯑꯋꯥꯠ ꯑꯄꯥ ꯂꯩꯔꯦ ꯃꯥꯅ ꯊꯨꯒꯥꯏꯗꯧꯕ? ꯀꯔꯤꯅꯣ ꯃꯥꯅ ꯀꯥꯡꯊꯣꯜ ꯃꯈꯥꯗ ꯂꯣꯠꯂꯒ ꯊꯝꯃꯤꯁꯤꯅ? ꯄꯨꯈꯝꯒ ꯆꯐꯨ ꯌꯥꯟꯒꯅꯤꯅꯦ꯫ ꯑꯣ, ꯃꯥꯁꯨ ꯃꯁꯤꯃꯗꯤ ꯊꯨꯒꯥꯏꯕ ꯌꯥꯗꯦ ꯈꯪꯂꯤ꯫ ꯆꯐꯨ ꯍꯣꯔꯗꯤ ꯆꯔꯥ ꯍꯦꯜꯂꯤ ꯍꯥꯏꯕꯁꯦ ꯃꯥꯁꯨ ꯈꯪꯂꯤꯅꯦ꯫ ꯆꯐꯨ ꯍꯣꯔꯗꯤ ꯑꯩꯁꯨ ꯆꯔꯥ ꯍꯦꯟꯗꯣꯏꯅꯤ꯫ ꯑꯗꯨꯅ ꯃꯁꯤꯃꯗꯤ ꯑꯩꯁꯨ ꯎꯁꯤꯟꯅꯗꯕ ꯁꯥꯔꯒ ꯂꯩꯔꯒꯦ꯫ ꯀꯩꯅꯣ ꯇꯥ ꯂꯝꯇꯥ? ꯑꯩ ꯈꯪꯉꯤꯅꯦ꯫ ꯑꯩꯒꯤ ꯇꯨꯡꯗ ꯀꯩꯅꯣ ꯅꯪ ꯇꯧꯔꯤꯗꯨꯕꯣ? ꯑꯁ, ꯀꯩꯅꯣ ꯏꯆꯦ? ꯈꯨꯗꯦꯡꯗꯨꯗꯤ ꯊꯝꯃꯣ, ꯀꯩꯗꯧꯕꯒꯦ? ꯑꯩꯈꯣꯏ ꯑꯅꯤꯒꯤ ꯏꯋꯥꯁꯤꯗ ꯑꯩꯈꯣꯏ ꯑꯅꯤꯅ ꯐꯅꯦꯛ ꯁꯨꯅꯕ ꯈꯨꯗꯦꯡꯗꯨꯅ ꯊꯣꯝꯃꯗꯤ ꯏꯋꯥꯁꯦ ꯑꯙꯥ ꯃꯔꯥ ꯆꯨꯔꯅꯤ ꯍꯥꯏ ꯋꯥꯅꯤ, ꯏꯆꯦ꯫ ꯂꯦꯝꯕꯤ, ꯑꯩꯁꯦ ꯅꯆꯦꯒꯤ ꯈꯨꯗꯦꯡꯅ ꯀꯟꯕꯗ ꯁꯔꯨ ꯁꯌꯥꯡꯒ ꯂꯣꯏꯅ ꯄꯨꯝꯇꯦꯛ ꯇꯦꯛꯑꯦꯃꯤ꯫ ꯏꯆꯦ, ꯏꯋꯥꯁꯦ ꯁꯤꯕ ꯇꯥꯔꯦ ꯍꯥꯏ ꯋꯥꯅꯤ꯫ ꯀꯔꯤ? ꯏꯋꯥ ꯀꯥꯏꯅ ꯅꯇꯣꯝꯇꯒꯤ ꯅꯋꯥꯔꯣ? ꯍꯥ? ꯑꯩꯅ ꯐꯨꯔꯤꯁꯦ? ꯅꯪ ꯅꯨꯄꯤꯁꯤꯒꯤ ꯃꯇꯨꯡꯗ ꯑꯃꯣꯝ ꯁꯥꯗꯅ ꯀꯌꯥꯝ ꯀꯨꯏꯅ ꯂꯣꯠꯇꯧꯔꯤꯕꯒꯦ? ꯅꯪ ꯅꯇꯨ ꯑꯇꯣꯝꯕꯤꯁꯦ ꯌꯦꯟ ꯑꯃꯣꯝꯂꯣ? ꯍꯥ? ꯅꯪꯅ ꯃꯥꯒꯤ ꯃꯇꯨꯡꯗ ꯌꯦꯔꯨꯝ ꯁꯥꯗꯅ ꯂꯣꯠꯂꯤꯗꯨꯕꯣ? ꯅꯇꯨ ꯑꯇꯣꯝꯕꯤꯗ ꯅꯪ ꯌꯦꯔꯨꯝ ꯁꯥꯗꯅ ꯀꯣꯜꯍꯜꯂꯒꯦ ꯍꯥꯏꯔꯤꯕ꯭ꯔꯣꯕ? ꯍꯥ? ꯍꯦꯔꯥ ꯏꯆꯦ, ꯑꯗꯨꯏ ꯋꯥꯍꯩ ꯋꯥꯇꯥꯗꯨꯗꯤ ꯈꯨꯠꯂꯥꯏ ꯆꯠꯅꯔꯛꯀꯅꯤꯗ꯫ ꯌꯦꯟꯕꯤ ꯌꯦꯔꯨꯝ ꯀꯥꯏꯅ ꯄ꯭ꯔꯃꯥꯟ ꯄꯥꯟꯊꯩ ꯇꯧꯗꯅ ꯏꯋꯥꯗ ꯎꯁꯤꯠ ꯊꯑꯣꯏꯗꯗꯅ ꯉꯥꯡꯕ ꯅꯪ ꯀꯥꯡꯈꯗꯒꯤ ꯆꯐꯨꯁꯤꯅ ꯅꯀꯣꯛꯇꯨꯗ꯫ ꯍꯦ, ꯍꯦ, ꯆꯔꯥ ꯍꯦꯟꯅꯤꯡꯗ꯭ꯔꯗꯤ ꯆꯐꯨ ꯎꯌꯥꯟꯗꯣ ꯁꯣꯛꯀꯅꯨ꯫ ꯍꯦ, ꯆꯐꯨꯗꯣ ꯄꯥꯏꯒꯅꯨꯅꯦ ꯍꯦ꯫ ꯃꯧ ꯑꯅꯤꯗꯨ ꯆꯐꯨꯗꯨ ꯀꯟꯅ ꯑꯃꯨꯛ ꯃꯨꯅꯔꯛꯏ꯫ ꯂꯝꯇꯥꯖꯥꯎꯗꯤ ꯃꯧ ꯑꯅꯤ ꯆꯐꯨ ꯃꯨꯅꯔꯤꯉꯩ ꯃꯄꯥꯜꯗ ꯆꯦꯟꯊꯣꯔꯛꯏ꯫ ꯃꯄꯥꯜꯗ ꯃꯄꯥꯒ ꯃꯃꯥꯒꯗꯨ ꯂꯝꯇꯥꯖꯥꯎꯒꯤ ꯀꯥꯗꯨꯗ ꯌꯦꯡꯂꯒ ꯂꯦꯞꯄꯒ ꯂꯩꯔꯝꯃꯤ꯫ ꯂꯝꯇꯥꯖꯥꯎꯅ, "ꯕꯥꯖꯤ, ꯑꯩ ꯁꯤꯗꯧꯔꯦ꯫ ꯑꯩ ꯃꯇꯝ ꯈꯔ ꯀꯗꯥꯏꯗꯅꯣꯃ ꯂꯣꯠꯂꯨꯔꯒꯦ꯫ ꯅꯠꯇꯦ, ꯅꯣꯏꯅ ꯉꯥꯡꯅ ꯁꯛꯅꯔꯤꯕꯁꯤꯡꯁꯦ ꯀꯔꯤꯅꯣꯕ, ꯍꯥ? ꯅꯄꯥ ꯅꯃꯥꯅ ꯇꯥꯔꯒ ꯏꯀꯥꯏꯈꯤꯅꯤꯁꯨ ꯈꯪꯗꯦ꯫ ꯍꯩ, ꯏꯕꯨꯡꯉꯣ, ꯏꯇꯨ ꯏꯋꯥ ꯍꯥꯏꯕ ꯂꯣꯟꯁꯦ ꯌꯥꯝꯅ ꯐꯖꯗꯕ ꯑꯩꯈꯣꯏꯒꯤ ꯋꯥꯍꯩ ꯋꯥꯇꯥꯅꯤꯅꯦ꯫" "ꯕꯥꯖꯤ, ꯁꯥꯎꯔꯤꯉꯩ ꯉꯥꯡꯅꯕ ꯋꯥꯅꯤ, ꯁꯥꯎꯅꯨ꯫ ꯍꯥꯏꯔꯨꯕ ꯊꯤꯡꯂꯨꯕ ꯌꯥꯕ ꯃꯇꯥꯡꯁꯨ ꯅꯠꯇꯦ꯫ ꯈꯠꯅꯅꯣꯅ ꯍꯥꯏꯐꯦꯠ ꯍꯥꯏꯔꯨꯕꯨ, ꯃꯣꯏ ꯑꯅꯤꯒꯤ ꯐꯅꯦꯛ ꯁꯨꯅꯕ ꯈꯨꯗꯦꯡꯗꯣ ꯑꯩꯉꯣꯟꯗ ꯊꯣꯝꯕꯗ ꯑꯩꯁꯨ ꯅꯥꯡꯒꯜꯒꯤ ꯁꯔꯨ ꯑꯃ ꯇꯦꯛꯑꯦ꯫" "ꯍꯩ, ꯅꯆꯤꯟꯗꯣ ꯑꯩꯉꯣꯟꯗ ꯑꯣꯟꯈꯠꯂꯒ ꯊꯤꯔꯛꯂꯅꯨꯅꯦ꯫ ꯁꯔꯨ ꯇꯦꯛꯂꯒ ꯅꯈꯨꯠꯑꯣ ꯅꯁꯥꯑꯣ ꯅꯃꯤꯠꯑꯣ ꯇꯧꯗꯅ ꯌꯣꯡꯗꯧꯅ ꯑꯩꯉꯣꯟꯗ ꯄꯥꯎ ꯇꯝꯗꯧ ꯅꯠꯇꯦꯅꯦ꯫ ꯍꯩ, ꯃꯃꯥ, ꯅꯆꯥꯅꯨꯄꯥꯁꯦ ꯀꯔꯝꯕ ꯀꯅꯥꯒꯤ ꯀꯥꯡꯂꯨꯞꯇ ꯁꯨꯃꯥꯡ ꯂꯤꯂꯥ ꯂꯣꯟꯅ ꯌꯥꯎꯒꯦ? ꯑꯃꯨꯛꯇ ꯊꯨꯅ ꯊꯤꯗꯣꯛꯎ꯫ ꯃꯁꯤ ꯂꯤꯂꯥ ꯁꯥꯟꯅꯕ ꯌꯥꯝꯅ ꯍꯩꯔꯝꯃꯦꯅꯦ꯫" ꯍꯣ, ꯃꯇꯝꯗꯨꯗ ꯅꯆꯥ ꯋꯥꯔꯛꯄꯗ ꯃꯄꯥꯅ ꯏꯆꯥꯗꯤ ꯁꯨꯃꯥꯡ ꯀꯨꯝꯍꯩ ꯁꯥꯟꯅꯍꯟꯗꯣꯏꯅꯤ, ꯃꯁꯥ ꯃꯃꯥꯏ ꯆꯩꯐꯝ ꯇꯥꯍꯟꯕ ꯌꯥꯗꯦꯅ ꯌꯥꯝ ꯍꯥꯏꯈꯤꯗꯥꯏ꯫ ꯅꯪ ꯍꯦꯛ ꯊꯤꯔꯨꯆꯣ ꯁꯨꯃꯥꯡ ꯂꯤꯂꯥ ꯁꯥꯟꯅꯐꯝꯗꯣ꯫ ꯆꯥꯎꯔ ꯆꯥꯎꯔꯒ ꯌꯣꯡ ꯑꯃꯣꯝ ꯁꯨꯝ ꯃꯥꯟꯁꯤꯜꯂꯛꯄ ꯅꯆꯥꯅꯨꯄꯥꯁꯦ꯫ ꯐꯥꯏꯔꯦꯜꯖꯥꯎꯗꯨ ꯂꯦꯞꯈꯠꯂꯒ ꯊꯣꯡꯒꯥꯜꯂꯣꯝꯗ ꯇꯞꯅ ꯊꯣꯛꯈꯤ, ꯑꯗꯨꯒ ꯈꯣꯟꯖꯦꯜ ꯍꯧꯔꯞꯅ, "ꯌꯣꯡ ꯑꯃꯣꯝ ꯃꯥꯜꯂꯁꯤꯅꯗꯤ ꯑꯩꯒꯤ ꯁꯛ ꯂꯧꯕꯗꯤ ꯑꯣꯏꯔꯝꯂꯔꯣꯏ꯫ ꯍꯥꯏꯗꯤ ꯑꯩꯗꯤ ꯅꯨꯄꯥꯅꯤ꯫ ꯌꯣꯡ ꯑꯃꯣꯝ ꯃꯥꯜꯂꯃꯤꯅ ꯅꯨꯄꯤ ꯑꯃꯒꯤ ꯁꯛꯇꯤ ꯂꯧꯔꯝꯂꯅꯤ꯫ ꯑꯩ ꯑꯁ꯭ꯋꯥꯏ ꯐꯥꯎꯗ ꯊꯣꯛꯂꯨꯈꯤꯒꯦꯍꯦ꯫" ꯂꯝꯇꯥꯖꯥꯎꯒ ꯃꯃꯥ ꯄꯤꯁꯛꯀꯗꯨ ꯃꯥꯒꯤ ꯃꯥꯒꯤ ꯃꯃꯥꯏꯗꯨ ꯇꯥꯞ ꯇꯥꯞ ꯄꯥꯏꯔꯒ ꯂꯩꯍꯧꯏ꯫ ꯂꯝꯇꯥꯅ, "ꯏꯃꯥ, ꯑꯩꯕꯨ ꯌꯣꯡ ꯃꯥꯟꯕ꯭ꯔꯅꯦ?" "ꯃꯥꯟꯗꯦ, ꯃꯥꯟꯗꯦ, ꯀꯩꯁꯨ ꯃꯥꯟꯗꯦ꯫ ꯅꯪ ꯂꯤꯂꯥꯁꯨ ꯍꯩꯇꯦ꯫ ꯑꯩꯁꯨ ꯅꯄꯥꯒꯤ ꯃꯅꯤꯡꯗ ꯏꯟꯅꯔꯨꯒꯦ꯫ ꯌꯨꯝꯗ ꯅꯣꯏ ꯑꯍꯨꯝ ꯈꯠꯅꯕ ꯂꯥꯎꯅꯕ ꯇꯥꯕꯁꯦ ꯉꯥꯎꯗꯅ ꯆꯠꯇꯧ ꯃꯥꯟꯁꯤꯜꯂꯛꯂꯦ ꯑꯩ꯫" "ꯏꯃꯥ, ꯑꯩꯁꯨ ꯏꯃꯥꯒꯤ ꯇꯨꯡ ꯏꯟꯅꯔꯛꯀꯦ꯫ ꯑꯩꯁꯨ ꯉꯥꯎꯗꯧꯕ ꯃꯥꯟꯁꯤꯜꯂꯛꯑꯦꯕ꯫" "ꯍꯩ, ꯅꯇꯨ ꯑꯅꯤ ꯀꯣꯟ ꯃꯨꯟꯅꯔꯤꯁꯦ ꯑꯁꯤ ꯑꯣꯏꯅ ꯈꯥꯝꯗꯣꯛꯂꯨꯆꯣ, ꯆꯪꯉꯨ, ꯆꯪꯉꯨ, ꯆꯠꯂꯣ꯫" ꯅꯣꯡꯃꯅꯦ, ꯉꯁꯤꯁꯨ ꯃꯣꯏ ꯑꯍꯨꯝ ꯌꯨꯝ ꯃꯅꯨꯡꯗ ꯈꯠꯅꯔꯦ, ꯑꯗꯨꯒ ꯐꯥꯏꯔꯦꯜꯖꯥꯎꯒ ꯄꯤꯁꯛꯀꯁꯨ ꯇꯨꯃꯤꯟꯅ ꯇꯥꯔꯦ꯫ ꯄꯤꯁꯛꯅ, "ꯀꯃꯥꯏꯅ ꯇꯧꯅꯤ ꯃꯧ ꯑꯅꯤꯁꯤꯗꯤ, ꯃꯣꯏ ꯃꯄꯥ? ꯑꯁꯨꯃꯥꯏꯅ ꯁꯨꯝ ꯈꯠꯅꯔꯒ ꯂꯩꯔꯗꯤ ꯅꯆꯥꯅꯨꯄꯥꯁꯤꯗꯤ ꯌꯨꯝꯗꯒꯤ ꯃꯄꯥ ꯊꯣꯛꯄ ꯉꯝꯂꯔꯣꯏ꯫ ꯅꯆꯥꯅꯨꯄꯥꯁꯦ ꯍꯦꯛ ꯂꯩꯇꯕꯗ ꯃꯧ ꯑꯅꯤꯁꯦ ꯊꯥꯡ ꯇꯦꯟ ꯄꯥꯏꯅꯗꯅ ꯌꯥꯟꯊꯠꯅꯔꯛꯂꯗꯤ ꯑꯁꯤ ꯑꯅꯥ ꯌꯥꯎꯗꯣꯏꯅꯤ꯫ ꯑꯃ ꯍꯦꯛ ꯐꯠꯇ ꯅꯨꯡꯗ ꯊꯣꯛꯄꯗ ꯑꯩꯈꯣꯏꯗ ꯃꯧ ꯍꯥꯠꯄꯒꯤ ꯗꯁꯥ ꯇꯥꯒꯗꯣꯏꯅꯤ꯫ ꯑꯗꯨꯅ ꯋꯥ ꯑꯃꯗꯤ ꯈꯟꯅꯕꯅ ꯐꯩꯀꯣ꯫" "ꯍꯥ, ꯑꯗꯨꯅꯤ ꯂꯨꯔꯤꯕꯁꯦ ꯃꯃꯥ꯫ ꯃꯧ ꯑꯍꯜꯁꯦ ꯑꯁꯨꯃꯥꯏꯅꯗꯤ ꯇꯧꯔꯝꯗꯕꯅꯤ꯫ ꯅꯆꯥꯅꯨꯄꯥꯅ ꯑꯇꯣꯝꯕꯤ ꯑꯃ ꯍꯦꯛ ꯄꯨꯁꯤꯜꯂꯛꯄꯗꯒꯤ ꯍꯤꯡꯆꯥꯕꯤ ꯑꯣꯟꯈ꯭ꯔꯦꯅꯦ꯫" "ꯍꯤꯡꯆꯥꯕꯤ ꯑꯗꯨꯝ ꯑꯣꯟꯈꯤꯕ ꯇꯥꯕꯅꯤ ꯃꯄꯥ꯫ ꯃꯄꯨꯔꯣꯏꯕꯕꯨ ꯂꯥꯏꯅꯤ ꯈꯟꯅ ꯃꯈꯣꯡ ꯁꯣꯛꯅ ꯈꯨꯔꯨꯝꯖꯔꯤꯕ ꯑꯁꯤꯅ ꯅꯨꯄꯤ ꯑꯃ ꯃꯥꯒꯤ ꯀꯥꯗ ꯄꯨꯁꯤꯜꯂꯛꯂꯕꯗꯤ ꯀꯔꯝꯕ ꯅꯨꯄꯤꯅ ꯍꯤꯡꯆꯥꯕꯤ ꯑꯣꯜꯂꯛꯂꯣꯏꯗꯣꯏꯅꯣ? ꯑꯗꯨꯒꯤ ꯍꯥꯏꯔꯗꯤꯅꯦ, ꯅꯆꯥꯅꯤꯄꯥꯁꯦ ꯀꯨꯏꯅꯕꯨ ꯍꯤꯡꯂꯕꯅꯤ꯫ ꯃꯧ ꯑꯍꯜꯁꯤꯅ ꯋꯥꯈꯜ ꯐꯥꯊꯕ ꯉꯝꯗꯕ ꯃꯤꯒ ꯑꯣꯏꯔꯝꯂꯗꯤꯅꯦ, ꯉꯍꯥꯟꯅ ꯍꯥꯠꯇꯣꯛꯄꯤꯔꯝꯂꯗꯕꯅꯤ ꯇꯨꯝꯂꯤꯉꯩꯗ꯫ ꯍꯥ, ꯈꯪꯗ꯭ꯔꯦ ꯇꯧꯔꯤꯁꯦ꯫ ꯃꯤꯅ ꯐꯒꯦ ꯍꯥꯏꯒꯦꯔꯥ, ꯐꯔꯣꯏ ꯍꯥꯏꯒꯦꯔꯥ, ꯃꯊꯣꯡ ꯈꯔ ꯆꯥꯗꯕ, ꯃꯤ ꯈꯔ ꯉꯝꯕ, ꯃꯋꯥ ꯅꯥꯏꯔꯨꯔꯒ ꯃꯋꯥ ꯃꯄꯨꯔꯣꯏꯕ ꯍꯨꯟꯗꯣꯛꯂꯝꯂꯒ ꯃꯋꯥ ꯅꯥꯏꯔꯛꯄꯤ ꯃꯧ ꯑꯇꯣꯝꯕꯤꯁꯦ ꯃꯌꯨꯝꯗ ꯆꯠꯍꯟꯈ꯭ꯔꯁꯤꯔ ꯃꯃꯥ? ꯀꯔꯤꯅꯣ ꯃꯄꯥ? ꯃꯧ ꯑꯇꯣꯝꯕꯤꯁꯤꯁꯨ ꯃꯔꯥꯏꯕꯛ ꯊꯤꯔꯕꯅꯦ, ꯀꯥꯎꯔꯕꯣ? ꯃꯥꯒꯤ ꯅꯨꯄꯥꯗꯨꯅ ꯅꯨꯄꯤ ꯑꯃ ꯄꯨꯁꯤꯜꯂꯛꯄꯗꯒꯤ ꯃꯥꯁꯨ ꯏꯕꯨꯡꯉꯣꯗ ꯆꯦꯜꯂꯛꯄꯅꯤ ꯍꯥꯏꯔꯤꯁꯤꯗꯤ ꯅꯆꯥꯅꯨꯄꯥꯅ꯫ ꯑꯦ, ꯑꯩꯗꯤ ꯅꯣꯏꯒꯤ ꯋꯥꯁꯤꯗꯤ ꯉꯁꯤꯗ ꯈꯪꯉꯤꯅꯦ꯫ ꯉꯥꯏꯈꯣ ꯑꯗꯨꯗꯤ, ꯃꯧ ꯑꯇꯣꯝꯕꯤꯁꯤꯒꯤ ꯃꯄꯥꯝꯗ ꯑꯃꯨꯛꯇ ꯆꯠꯂꯒ ꯃꯧ ꯑꯇꯣꯝꯕꯤꯒꯤ ꯆꯞ ꯆꯥꯕꯤ ꯋꯥ ꯈꯔ ꯍꯪꯂꯨꯁꯤ꯫ ꯌꯥꯗ ꯌꯥꯗ꯭ꯔꯒꯅ ꯃꯧ ꯑꯅꯤꯒꯤ ꯌꯨꯝ ꯑꯅꯤ ꯁꯦꯝꯕꯤꯕ ꯇꯥꯔꯦꯗꯅ꯫ ꯐꯥꯏꯔꯦꯜꯖꯥꯎꯒ ꯄꯤꯁꯛꯀꯗꯨ ꯃꯧ ꯑꯇꯣꯝꯕꯤꯒꯤ ꯃꯌꯨꯝꯗ ꯂꯥꯛꯂꯝꯃꯤ꯫ ꯃꯧ ꯑꯇꯣꯝꯕꯤꯒꯤ ꯃꯄꯥ ꯑꯁꯣꯟꯕꯗꯨꯅ, "ꯑꯩꯈꯣꯏ ꯏꯕꯦꯝꯃꯒꯤ ꯅꯨꯄꯥꯗꯣ, ꯃꯥꯒꯤ ꯅꯨꯄꯤ ꯑꯇꯣꯝꯕꯤꯗꯣ ꯀꯥꯏꯅꯈ꯭ꯔꯦ꯫ ꯏꯆꯥꯅꯨꯄꯤꯁꯨ ꯅꯣꯏꯒꯤꯗ ꯂꯩꯕ ꯀꯩꯁꯨ ꯅꯨꯡꯉꯥꯏꯔꯝꯂꯣꯏꯗ꯫ ꯍꯥꯏꯗꯤ ꯂꯝꯇꯥꯖꯥꯎꯗꯨ ꯍꯥꯟꯅ ꯅꯨꯄꯤ ꯑꯃ ꯂꯩ ꯍꯥꯏꯕꯅꯤꯅ꯫" ꯐꯥꯏꯔꯦꯜꯖꯥꯎꯅ, "ꯊꯥ 2 ꯍꯦꯟꯕꯁꯦ ꯅꯣꯡꯃꯇ ꯈꯠꯅꯗꯕ ꯅꯨꯃꯤꯠ ꯌꯥꯎꯗꯦꯗ ꯇꯥꯗ꯫ ꯄꯨꯡ 24ꯁꯦ ꯑꯗꯨꯝ ꯈꯠꯅꯔꯤꯕꯅꯤ꯫ ꯏꯆꯥꯅꯨꯄꯥꯁꯨ ꯃꯣꯏ ꯑꯅꯤ ꯈꯠꯅ ꯆꯩꯅꯔꯒ ꯐꯠꯇ ꯅꯨꯡꯗ ꯊꯣꯛꯀꯗ꯭ꯔꯥ ꯀꯤꯕꯗꯒꯤ ꯃꯣꯏ ꯑꯅꯤ ꯁꯪꯂꯒ ꯑꯗꯨꯝ ꯂꯩꯔꯦ꯫" ꯄꯤꯁꯛꯅ, "ꯀꯅꯥꯅꯣ ꯊꯣꯡꯒꯥꯜꯗ ꯄꯦꯔꯤ ꯄꯦꯔꯤ ꯅꯤꯄꯥ ꯑꯃ ꯆꯪꯂꯛꯂꯤꯕꯁꯤꯅ?" ꯂꯦꯝꯕꯤꯒꯤ ꯃꯄꯥꯅ, "ꯏ, ꯑꯁꯤꯗꯤ ꯑꯩꯈꯣꯏ ꯂꯦꯝꯕꯤꯒꯤ ꯅꯨꯄꯥꯗꯨꯅꯤꯅ꯫ ꯆꯪꯂꯛꯁꯅꯨ, ꯆꯩꯁꯤꯅ ꯀꯟꯒꯦ꯫ ꯃꯥꯅ ꯏꯆꯥꯅꯨꯄꯤꯁꯦ ꯋꯥꯔꯛꯇꯕꯤ ꯑꯣꯏꯍꯟꯕꯅꯦ꯫ ꯂꯥꯎ, ꯂꯥꯎ, ꯅꯪ ꯆꯩꯁꯤꯅ ꯀꯟꯒꯦ ꯂꯥꯎ꯫ ꯏꯄꯥ ꯏꯆꯥꯗ ꯂꯩꯕꯁꯤꯗ ꯅꯪꯅ ꯑꯩꯈꯣꯏꯕꯨ ꯎꯁꯤꯠꯇꯕ ꯅꯠꯇ꯭ꯔꯣ? ꯑꯩꯅ ꯐꯅ ꯁꯣꯜꯂꯁꯨ ꯅꯪꯕꯨ ꯑꯩꯅ ꯃꯐꯝꯁꯤꯗ ꯂꯩꯌꯨ ꯍꯥꯏꯈꯤꯕ꯭ꯔꯥ? ꯏꯆꯥꯅꯨꯄꯤꯒ ꯅꯣꯏ ꯑꯅꯤ ꯏꯅꯥꯛꯇ ꯂꯩꯌꯨ ꯍꯥꯏꯈꯤꯕ꯭ꯔꯣ? ꯅꯪꯕꯨ ꯑꯩꯅ ꯅꯤꯉꯣꯜ ꯃꯋꯥ ꯏꯜꯂꯨ ꯂꯥꯎ ꯅꯣꯡꯃꯇ ꯍꯥꯏꯈꯤꯕ ꯂꯩꯕ꯭ꯔꯣ? ꯑꯗꯨꯕꯨ ꯑꯩꯅ ꯁꯤꯔꯕ ꯃꯇꯨꯡꯗꯗꯤ ꯑꯩꯒꯤ ꯂꯟ ꯊꯨꯝꯁꯦ ꯅꯣꯏꯒꯤ ꯑꯣꯏꯗꯧꯔꯤꯕ ꯅꯠꯇ꯭ꯔꯣ? ꯍꯥ? ꯂꯧ ꯄꯔꯤ 10, ꯉꯥꯌꯣꯛ ꯄꯨꯈ꯭ꯔꯤ ꯇꯔꯦꯠ, ꯑꯗꯨꯒ ꯍꯧꯖꯤꯛ ꯂꯩꯔꯤꯕ ꯌꯨꯝꯐꯝꯁꯤꯒ꯫" ꯐꯥꯏꯔꯦꯜꯖꯥꯎꯗꯨ ꯃꯇꯣꯝꯇ, "ꯁꯤꯗꯤ ꯃꯧ ꯑꯇꯣꯝꯕꯤꯁꯦ ꯌꯨꯝꯗ ꯑꯗꯨꯝ ꯂꯩꯍꯟꯕꯅ ꯐꯗꯣꯏ ꯃꯥꯜꯂꯤꯕꯣ꯫ ꯃꯐꯝꯁꯤꯗ ꯄꯣꯠ ꯈꯔ ꯂꯩꯔꯦ꯫" ꯄꯤꯁꯛꯅ, "ꯀꯔꯤꯅꯣ ꯃꯄꯥ, ꯅꯪꯅ ꯃꯨꯔꯨꯝ ꯃꯨꯔꯨꯝ ꯁꯣꯜꯂꯤꯗꯨꯕꯣ? ꯃꯄꯥ, ꯅꯪꯅ ꯈꯜꯂꯤꯕ ꯋꯥꯈꯜꯗꯣ ꯆꯨꯝꯗꯦꯀꯣ꯫ ꯃꯧ ꯑꯍꯜꯗꯣ ꯌꯥꯝ ꯐꯕꯅꯤꯀꯣ꯫ ꯏꯁꯥꯒꯤ ꯌꯥꯝꯈ꯭ꯔꯕ ꯏꯔꯜ ꯏꯊꯨꯝꯗꯤ ꯑꯩꯈꯣꯏꯅ ꯃꯥꯡꯍꯟꯖꯕꯅꯤ꯫ ꯃꯧ ꯑꯍꯜꯒꯤ ꯑꯁꯣꯏꯕ ꯌꯥꯎꯗꯦ꯫ ꯃꯄꯥꯅ ꯃꯧ ꯑꯍꯜ ꯂꯨꯍꯣꯡꯕꯗ ꯃꯥꯡꯍꯟꯈꯤꯕ ꯂꯟ ꯊꯨꯝ ꯉꯥꯛꯇꯅꯤ ꯑꯩꯈꯣꯏꯒꯤꯗꯣ꯫ ꯃꯔꯥꯜ ꯂꯩꯖꯗꯕ ꯃꯧ ꯑꯍꯜꯗꯣ ꯃꯄꯨꯟꯁꯤ ꯆꯨꯞꯄꯒꯤ ꯋꯥꯅ ꯂꯩꯍꯟꯕ ꯄꯥꯝꯗꯦꯀꯣ ꯑꯩꯗꯤ꯫" ꯂꯦꯝꯕꯤꯒꯤ ꯃꯄꯥꯅ, "ꯃꯇꯝ ꯄꯨꯝꯕꯗ ꯂꯥꯟꯒꯗꯣꯏꯁꯦ ꯅꯆꯥꯅꯨꯄꯥꯅꯤ꯫ ꯑꯅꯤꯁꯨꯕꯗ ꯂꯥꯟꯒꯗꯣꯏꯁꯤꯅ ꯃꯆꯥ ꯃꯇꯨ ꯂꯩꯔꯦ ꯈꯪꯅ ꯈꯪꯅ ꯅꯨꯄꯤ ꯑꯇꯣꯝꯕꯤ ꯑꯣꯏꯅ ꯂꯩꯅꯤꯅ ꯂꯥꯛꯂꯤꯕ ꯏꯆꯥꯅꯨꯄꯤꯗꯨꯅꯤ꯫ ꯃꯧ ꯑꯍꯜꯒꯤ ꯃꯔꯥꯜ ꯀꯔꯤꯃꯠꯇ ꯂꯩꯇꯦ ꯃꯗꯨꯗ꯫ ꯑꯗꯨꯅ ꯅꯃꯧ ꯅꯨꯄꯤ ꯑꯍꯜ ꯋꯥꯍꯟꯕꯒꯤ ꯅꯄꯥꯞ ꯆꯦꯜꯍꯟꯒꯅꯨ ꯐꯥꯏꯔꯦꯜꯖꯥꯎ꯫" ꯇꯥꯗꯒꯤ ꯋꯥꯍꯩꯁꯦ ꯑꯣꯟꯊꯣꯛꯅ ꯏꯀꯥꯏꯕ ꯍꯥꯏꯕꯗꯨ ꯑꯣꯏꯔꯦ ꯑꯩꯉꯣꯟꯗ꯫ ꯑꯩꯈꯣꯏꯒꯤ ꯁꯣꯏꯍꯜꯂꯤꯕꯁꯤꯁꯨ ꯑꯩꯅꯅꯤ ꯇꯥꯗ꯫ ꯃꯇꯣꯝꯗ ꯄꯣꯛꯄꯅꯤ ꯍꯥꯏꯗꯅ ꯌꯥꯝ ꯂꯨꯅ ꯆꯥꯟꯅ ꯌꯣꯛꯂꯛꯄꯒ, ꯏꯆꯥ ꯑꯅꯤ ꯁꯨꯅ ꯄꯣꯛꯂꯣꯏ, ꯃꯇꯣꯝꯇ ꯄꯣꯛꯄꯒꯤ ꯅꯨꯡꯉꯥꯏꯕ ꯏꯆꯥꯗ ꯐꯪꯍꯟꯒꯅꯤ ꯈꯜꯂꯨꯕ ꯑꯩꯒꯤ ꯌꯥꯝꯅ ꯑꯁꯣꯏꯕ ꯋꯥꯈꯜꯅ ꯉꯁꯤꯗꯤ ꯑꯩꯅꯁꯨ ꯋꯥꯔꯛꯄ ꯉꯝꯗ꯭ꯔꯕ, ꯃꯌꯥꯝꯕ ꯃꯅꯥꯎ ꯂꯩꯗꯅ, ꯃꯆꯦ ꯃꯆꯜ ꯂꯩꯗꯅ, ꯁꯣꯏꯔꯤꯕ ꯂꯥꯜꯂꯤꯕꯁꯤꯡꯁꯦ ꯇꯥꯊꯣꯛ ꯇꯥꯁꯤꯟ ꯇꯧꯅꯅꯤꯡꯉꯥꯏꯁꯨ ꯂꯩꯇ꯭ꯔꯕ ꯃꯇꯝꯁꯤꯗꯗꯤ ꯑꯩꯁꯨ ꯋꯥꯔꯦ ꯉꯁꯤꯗꯤ꯫ ꯃꯃꯥꯅ ꯃꯇꯝꯗꯨꯗ ꯑꯉꯥꯡ ꯌꯥꯝꯍꯟꯁꯤ, ꯀꯣꯟꯅ ꯅꯆꯥꯅ ꯐꯔꯛꯇꯕ, ꯑꯣꯛꯂꯛꯇꯕ ꯃꯇꯝꯗ ꯇꯥꯏꯅꯐꯝ, ꯋꯥꯇꯥꯅꯐꯝ ꯂꯩꯔꯣꯏ ꯍꯥꯏꯈꯤꯕꯗꯣ ꯉꯁꯤꯗꯤ ꯃꯃꯥꯒꯤ ꯈꯌꯥꯠꯇ ꯇꯥꯔꯦ꯫ ꯂꯦꯝꯕꯤꯒꯤ ꯃꯄꯥꯗꯨꯗꯤ ꯐꯥꯏꯔꯦꯜꯖꯥꯎꯅ ꯊꯃꯣꯏ ꯁꯣꯛꯅ ꯉꯥꯡꯖꯔꯤꯕꯗꯨ ꯏꯇꯥ ꯇꯥꯅꯤꯡꯗ꯭ꯔꯕ ꯃꯥꯜꯂꯤ꯫ ꯆꯪꯂꯛꯂꯤꯕ ꯏꯆꯥ ꯅꯨꯄꯥꯁꯤꯒꯤ ꯋꯥꯈꯜ ꯈꯪꯗꯣꯛꯈꯤꯁꯤ꯫ ꯃꯥ ꯆꯪꯂꯛꯈꯤꯁꯅꯨ꯫ ꯁꯥꯅꯧ, ꯀꯔꯤ ꯇꯧꯕꯅꯣ ꯅꯪꯅ ꯁꯤꯗ ꯂꯥꯛꯂꯤꯕꯁꯤꯅ? ꯍꯥ? ꯁꯨꯃꯥꯡꯗ ꯂꯦꯞꯄꯒ ꯅꯀꯣꯛꯇꯣ ꯈꯣꯠꯂꯒ ꯂꯩꯗꯣꯏ ꯁꯔꯨꯛ ꯍꯥꯏꯅꯤꯡꯕꯗꯣ ꯊꯨꯅ ꯍꯥꯏꯌꯨꯅꯦ꯫ ꯁꯥꯅꯧꯗꯨ ꯐꯥꯏꯔꯦꯜꯖꯥꯎꯒ ꯄꯤꯁꯛꯀꯗ ꯏꯀꯥꯏꯔꯞ ꯌꯦꯡꯂꯒ, "ꯕꯥꯖꯤ, ꯑꯩ ꯏꯇꯣꯝꯗ ꯂꯩꯕ ꯌꯥꯝꯅ ꯋꯥꯔꯦ꯫ ꯅꯨꯄꯤ ꯑꯇꯣꯝꯕꯤꯁꯨ ꯑꯇꯣꯞꯄ ꯑꯃꯗ ꯑꯃꯨꯛ ꯆꯦꯟꯈ꯭ꯔꯦ꯫ ꯕꯥꯖꯤ, ꯍꯧꯖꯤꯛꯀꯥꯟ ꯃꯧꯁꯤꯡꯁꯦ ꯃꯋꯥ ꯌꯥꯝ ꯅꯥꯏꯒꯜꯂꯤꯁꯦ ꯀꯩꯒꯤꯅꯣ ꯈꯪꯗꯦ꯫ ꯃꯋꯥ ꯑꯃ ꯂꯩꯅ ꯂꯩꯅ ꯃꯋꯥ ꯍꯦꯛꯇ ꯅꯥꯏꯈꯤꯕ꯫ ꯍꯩꯅꯈꯤꯗ꯭ꯔꯦꯗ ꯃꯁꯤꯒꯤ ꯑꯉꯥꯡꯁꯦ꯫ ꯍꯩ, ꯅꯨꯄꯤꯗ ꯉꯥꯛꯇꯁꯨ ꯇꯥꯏꯅꯒꯅꯨ꯫ ꯅꯪꯅ ꯅꯇꯨ ꯑꯃ ꯄꯨꯁꯤꯜꯂꯛꯂꯒ ꯅꯇꯨ ꯑꯇꯣꯝꯕꯤꯗꯨꯒꯤ ꯃꯃꯥꯡꯗ ꯅꯇꯨ ꯑꯍꯜꯗꯣ ꯖꯒꯣꯏ ꯁꯥꯍꯟꯒꯦ ꯍꯥꯏꯔꯤꯕ꯭ꯔꯣ? ꯍꯥ? ꯅꯣꯏ ꯑꯅꯤꯒꯤ ꯅꯃꯥꯡꯗ?" "ꯆꯨꯝꯃꯤ ꯕꯥꯖꯤ, ꯕꯥꯖꯤꯅ ꯍꯥꯏꯕ ꯂꯣꯏꯅ ꯆꯨꯝꯃꯤ꯫ ꯑꯗꯣ ꯕꯥꯖꯤꯒꯤ ꯃꯅꯥꯛꯇ ꯐꯝꯂꯤꯕ ꯑꯍꯜ ꯑꯅꯤꯁꯦ ꯀꯅꯥ ꯀꯅꯥꯅꯣ ꯕꯥꯖꯤ?" "ꯅꯪꯒꯤ ꯅꯇꯨ ꯑꯍꯜ ꯂꯧꯕ ꯅꯨꯄꯥꯗꯨꯒꯤ ꯃꯃꯥꯒ ꯃꯄꯥꯒꯅꯤ꯫" ꯁꯥꯅꯧꯗꯨ ꯃꯃꯤꯠꯇꯨ ꯃꯀꯨꯃꯨꯛ ꯂꯥꯎꯊꯣꯛꯂꯒ, "ꯑꯦ, ꯑꯗꯨꯗꯤ ꯑꯩꯒꯤ ꯅꯨꯄꯤꯗꯣ ꯑꯃꯨꯛ ꯄꯤꯔꯛꯈꯨꯔꯥ? ꯑꯩꯒꯤ ꯅꯨꯄꯤꯗꯣ ꯑꯩ ꯑꯃꯨꯛ ꯂꯧꯖꯔꯒꯦꯕ꯫" ꯄꯤꯁꯛꯅ, "ꯏꯕꯨꯡꯉꯣ, ꯑꯩꯅ ꯍꯥꯏꯗꯧꯔꯤꯕꯁꯦ ꯃꯤꯅ ꯇꯥꯕꯗ ꯀꯨꯝꯍꯩ ꯂꯤꯂꯥꯕꯨꯗꯤ ꯌꯥꯝ ꯃꯥꯜꯂꯅꯤ ꯍꯥꯏꯕꯨ, ꯅꯪꯒꯤ ꯅꯨꯄꯤꯗꯣ ꯂꯧꯖꯔꯨ ꯂꯥꯛꯑꯣꯗ꯫ ꯑꯩꯈꯣꯏꯁꯨ ꯀꯣꯛ ꯌꯥꯝꯅ ꯁꯥꯔꯦ꯫ ꯏꯃꯧ ꯑꯍꯜ ꯑꯗꯨꯛ ꯐꯈ꯭ꯔꯕꯗꯣ ꯍꯧꯖꯤꯛꯇꯤ ꯄꯨꯝꯂꯣꯏ ꯂꯣꯏꯔꯦ ꯅꯇꯨꯗꯣ ꯂꯥꯛꯄꯗꯒꯤ꯫" ꯐꯥꯏꯔꯦꯜꯖꯥꯎꯅ, "ꯑꯗꯨꯗ ꯅꯠꯇꯦ ꯃꯃꯥ, ꯃꯧ ꯑꯍꯜꯗꯨꯅ ꯐꯨꯕꯤꯕꯗ ꯃꯧ ꯑꯇꯣꯝꯕꯤꯁꯨ ꯃꯁꯛꯇꯣ ꯆꯔꯥꯡ ꯃꯁꯥ ꯄꯥꯟꯕ ꯃꯥꯜꯂꯕꯅꯤ꯫ ꯅꯠꯇ꯭ꯔꯥ, ꯃꯃꯥ?" "ꯃꯥꯅꯤ, ꯃꯣꯏ ꯃꯄꯥ꯫ ꯐꯖꯈ꯭ꯔꯕ ꯃꯁꯛꯇꯣ ꯃꯧ ꯑꯍꯜꯅ ꯐꯨꯕꯤꯕꯗ ꯆꯔꯨꯅ ꯁꯥꯕ ꯅꯨꯄꯤꯕꯨ ꯃꯥꯜꯂꯕꯅꯤꯗ꯫" "ꯀꯔꯤꯑꯕ, ꯏꯅꯦ? ꯂꯦꯝꯕꯤꯗꯣ ꯆꯔꯨꯅ ꯁꯥꯕ ꯅꯨꯄꯤ ꯃꯥꯜꯂꯦ ꯍꯥꯏꯕ?" "ꯑꯍꯥ, ꯅꯥꯎꯁꯦꯛꯁꯨ ꯍꯥꯏꯐꯦꯠ ꯃꯥꯜꯂꯕꯅꯤ ꯅꯇꯨꯗꯣ꯫ ꯑꯗꯨꯅ ꯏꯕꯨꯡꯉꯣ, ꯅꯪ ꯅꯨꯃꯤꯗꯥꯡ ꯑꯃ ꯂꯥꯛꯑꯒ ꯅꯪꯒꯤ ꯅꯨꯄꯤꯗꯣ ꯂꯣꯟꯅ ꯑꯃꯨꯛ ꯄꯨꯔꯒ ꯆꯠꯈꯤꯒꯦꯔꯥ, ꯆꯦꯟꯈꯤꯒꯦꯔꯥ, ꯆꯤꯡꯈꯤꯒꯦꯔꯥ, ꯅꯪ ꯊꯣꯛꯄ ꯑꯃ ꯇꯧꯔꯨ ꯂꯥꯎ꯫ ꯅꯠꯇ꯭ꯔꯥ, ꯇꯥꯗ? ꯅꯠꯇ꯭ꯔꯣ, ꯃꯄꯥ?" ꯂꯦꯝꯕꯤꯒꯤ ꯃꯄꯥꯗꯨ ꯄꯤꯁꯛꯇ ꯌꯥꯝ ꯑꯉꯛꯄ ꯃꯑꯣꯡ ꯑꯃꯗ ꯌꯦꯡꯂꯒ ꯅꯣꯛꯐꯦꯠ ꯑꯃꯨꯛ ꯇꯧꯅ ꯁꯥꯅꯧꯗ ꯌꯦꯡꯈꯤ꯫ ꯁꯥꯅꯧꯅ, "ꯏꯅꯦ, ꯑꯩ ꯍꯣꯔꯦꯟ ꯍꯦꯛꯇ ꯂꯥꯛꯑꯒꯦ, ꯑꯗꯨꯒ ꯏꯇꯨꯗꯣ ꯃꯆꯤꯜꯗꯣ ꯃꯦꯜꯂꯒ ꯌꯨꯝ ꯇꯥꯟꯅ ꯄꯨꯈ꯭ꯔꯒꯦ꯫ ꯑꯣꯛꯇꯕ ꯅꯤꯄꯥ ꯑꯃꯅ ꯑꯣꯛꯇꯕꯤ ꯅꯨꯄꯤ ꯑꯃ ꯐꯥꯕꯕꯨ, ꯑꯗꯨꯁꯨ ꯑꯩꯒꯤ ꯏꯇꯨꯅꯤ ꯐꯥꯗꯣꯏꯁꯦ ꯑꯩꯅ꯫ ꯏꯅꯦ, ꯕꯥꯖꯤ, ꯈꯨꯔꯥ, ꯑꯩ ꯑꯩꯒꯤ ꯅꯨꯄꯤ ꯐꯥꯕ ꯂꯥꯛꯑꯒꯦꯀꯣ ꯍꯣꯔꯦꯟ ꯅꯨꯃꯤꯗꯥꯡ꯫" ꯄꯤꯁꯛꯀ ꯐꯥꯏꯔꯦꯜꯖꯥꯎꯒꯅ ꯁꯤꯜꯂꯒ ꯃꯧ ꯑꯇꯣꯝꯕꯤꯗꯨ ꯁꯥꯅꯧꯗ ꯏꯟꯁꯤꯜꯂꯒ ꯂꯣꯟꯅ ꯑꯃꯨꯛ ꯆꯠꯍꯟꯈꯤꯔꯝꯃꯤ꯫ ꯅꯨꯃꯤꯠ ꯈꯔꯒꯤ ꯃꯇꯨꯡꯅꯤ, ꯅꯣꯡꯃ ꯁꯥꯅꯧꯒ ꯂꯦꯝꯕꯤꯒꯗꯨ ꯃꯄꯥ ꯑꯁꯣꯟꯕꯒꯤ ꯃꯅꯥꯛꯇ ꯂꯩꯔꯗꯣꯏꯅꯦꯅ ꯐꯤ ꯌꯣꯝꯂꯒ ꯍꯔꯥꯎ ꯍꯔꯥꯎ ꯂꯥꯛꯂꯝꯃꯤ꯫ ꯑꯗꯨꯒ ꯁꯣꯝꯗ ꯐꯥꯏꯔꯦꯜꯖꯥꯎꯒ ꯉꯧꯕꯤꯒꯁꯨ ꯍꯥꯟꯅꯒꯤ ꯄꯨꯟꯁꯤꯗ ꯍꯟꯖꯤꯟꯗꯨꯅ ꯅꯨꯡꯉꯥꯏꯅ ꯂꯩꯃꯤꯟꯅꯔꯝꯃꯤ꯫ ꯑꯗꯨꯕꯨ ꯃꯧ ꯑꯇꯣꯝꯕꯤꯅ ꯉꯧꯕꯤꯗ ꯇꯝꯕꯤꯔꯝꯕ ꯈꯨꯗꯣꯜ ꯍꯥꯏꯒꯗ꯭ꯔꯥ, ꯉꯧꯕꯤꯅ ꯁꯥꯎꯔꯒ ꯀꯣꯟꯅ ꯊꯣꯝꯕꯒꯤ ꯍꯩꯅꯕꯤꯗꯨꯃꯗꯤ ꯂꯝꯇꯥꯖꯥꯎꯗ ꯃꯔꯛ ꯃꯔꯛꯇ ꯇꯧꯔꯤ ꯉꯧꯕꯤꯅ꯫ ꯅꯣꯡꯃ ꯐꯥꯏꯔꯦꯜꯖꯥꯎꯒ ꯄꯤꯁꯛꯀꯗꯨ ꯀꯩꯊꯦꯜ ꯊꯣꯛꯂꯝꯗꯥꯏꯅꯤ꯫ ꯀꯥ ꯃꯅꯨꯡꯗ ꯉꯧꯕꯤꯅ ꯂꯝꯇꯥꯗ ꯈꯨꯗꯦꯡꯅ ꯊꯣꯝꯈꯤꯕ ꯃꯥꯜꯂꯤ꯫ ꯂꯝꯇꯥꯗꯨ ꯈꯪꯂꯥꯎ ꯂꯥꯎꯈꯤ꯫ ꯐꯥꯏꯔꯦꯜꯖꯥꯎꯅ ꯄꯤꯁꯛꯇ, "ꯃꯃꯥ, ꯅꯆꯥꯗꯨꯕꯨ ꯍꯦꯜꯂꯝꯈꯤꯗ꯭ꯔꯅꯦ ꯍꯧꯖꯤꯛꯀꯤꯗꯨꯕꯣ?" "ꯅꯆꯥꯅꯨꯄꯥꯗꯣ ꯍꯧꯖꯤꯛꯇꯤ ꯉꯥꯛꯄ ꯌꯥꯝꯅ ꯍꯩꯔꯕꯅꯤ꯫ ꯀꯔꯤꯝꯇ ꯄꯥꯈꯠꯂꯨꯔꯅꯨ꯫ ꯃꯧꯁꯨ ꯑꯅꯤ ꯁꯨꯗ꯭ꯔꯦ꯫ ꯁꯦꯟꯅꯗ꯭ꯔꯁꯨ ꯌꯥꯔꯦ꯫ ꯃꯝꯗ꯭ꯔꯤꯉꯩꯁꯤꯗ ꯀꯩꯊꯦꯜ ꯌꯧꯅꯕ ꯆꯠꯁꯤ ꯂꯥꯎ, ꯃꯄꯥ꯫" "ꯑꯣ, ꯃꯥꯁꯨ ꯉꯥꯛꯄ ꯐꯖꯅ ꯍꯩꯔꯕ ꯑꯣꯏꯔꯦ, ꯃꯃꯥ, ꯅꯆꯥꯅꯨꯄꯥꯁꯦ꯫ ꯍꯣꯏ, ꯍꯣꯏ, ꯊꯣꯛꯑꯁꯤ ꯂꯥꯛꯑꯣ ꯑꯗꯨꯗꯤ꯫ ꯉꯥ ꯐꯖꯕ ꯑꯆꯧꯕ ꯑꯃꯁꯨ ꯃꯣꯏ ꯑꯅꯤ ꯈꯠꯅꯔꯤꯉꯩ, ꯃꯣꯏ ꯑꯅꯤ ꯁꯥꯎꯅꯗꯅ ꯆꯥꯗ꯭ꯔꯤꯉꯩꯗ ꯄꯦꯟꯅ ꯑꯃꯨꯛꯇ ꯆꯥꯍꯧꯁꯦ ꯑꯩꯈꯣꯏ ꯑꯅꯤ꯫ ꯀꯔꯤꯅꯣ ꯃꯄꯥ, ꯅꯕꯨꯛ ꯐꯠꯇꯕ ꯋꯥꯉꯥꯡ ꯉꯥꯡꯂꯤꯗꯨꯕꯣ? ꯆꯠꯁꯤ ꯂꯥꯛꯎꯁꯦ꯫" "ꯍꯩ, ꯐꯥꯒꯤ ꯇꯧꯔꯒ, ꯍꯦꯔꯥ!" ꯐꯥꯏꯔꯦꯜꯖꯥꯎꯒ ꯄꯤꯁꯛꯀꯗꯨ ꯅꯣꯛ ꯅꯣꯛꯇꯅ ꯊꯣꯛꯈꯤ꯫ ꯑꯗꯨꯒ ꯂꯝꯇꯥꯖꯥꯎꯁꯨ ꯉꯧꯕꯤꯅ ꯊꯣꯝꯃꯛꯄ ꯀꯣꯜꯂꯤꯛꯁꯤꯡ ꯂꯤꯠ ꯂꯤꯠꯇꯅ ꯉꯥꯛꯍꯧꯔꯤ꯫ ꯑꯗꯨꯒ ꯁꯣꯝꯗ ꯑꯣꯛꯇꯕ ꯑꯣꯛꯇꯕꯤ ꯁꯥꯅꯧꯒ ꯂꯦꯝꯕꯤꯒꯗꯨꯁꯨ ꯍꯧꯖꯤꯛꯇꯤ ꯑꯋꯣꯛꯄ ꯃꯇꯩ ꯃꯅꯥꯎ ꯑꯣꯏꯗꯨꯅ ꯁꯣꯜꯂꯕ ꯃꯄꯥꯗꯨ ꯅꯨꯡꯁꯤꯅ ꯀꯣꯟꯕꯤꯗꯨꯅ ꯅꯨꯡꯉꯥꯏꯅ ꯂꯩꯃꯤꯟꯅꯈꯤꯔꯝꯃꯤ꯫